ꯄ꯭ꯔꯖꯥ ꯃꯤꯌꯥꯝꯁꯤꯅ ꯉꯁꯤ ꯈꯪꯅꯤꯡꯉꯤꯕ, ꯃꯤꯌꯥꯝꯁꯤꯅ ꯂꯩꯉꯥꯛꯀꯤ ꯃꯐꯝꯗ ꯍꯪꯉꯤꯕ ꯋꯥꯍꯪ ꯃꯌꯥꯝꯁꯦ ꯉꯁꯤ ꯐꯥꯎꯕ ꯑꯩꯈꯣꯏ ꯄꯥꯎꯈꯨꯝ ꯐꯪꯗꯅ ꯊꯥ 18ꯁꯦ ꯆꯪꯁꯤꯜꯂꯛꯑꯕꯅꯤ꯫ ꯑꯁꯨꯛꯀꯤ ꯃꯇꯤꯛ ꯁꯦꯟꯁꯤꯇꯤꯞ ꯑꯣꯏꯕ, ꯂꯩꯕꯥꯛ ꯃꯩ ꯆꯥꯛꯄ ꯌꯥꯕ ꯑꯁꯤꯒꯨꯝꯕ ꯋꯥꯐꯝ ꯑꯁꯤ ꯊꯣꯔꯛꯑ ꯐꯥꯎꯕꯗ ꯂꯩꯉꯥꯛꯀꯤ ꯃꯥꯏꯀꯩꯗꯒꯤ ꯀꯔꯤꯒꯨꯝꯕ ꯁ꯭ꯇꯦꯠꯃꯦꯟ ꯑꯝꯇ ꯊꯣꯛꯇꯕ, ꯀ꯭ꯂꯦꯔꯤꯐꯤꯀꯦꯁꯟ ꯑꯝꯇ ꯇꯧꯗꯕ ꯍꯥꯏꯕꯁꯦ ꯑꯩꯈꯣꯏ ꯐꯥꯎꯁꯤꯗ ꯐꯝꯃꯒ ꯈꯟꯅ ꯅꯩꯅꯔꯕꯅꯦꯕ, for the larger interest of the state꯫ ꯂꯩꯉꯥꯛꯁꯤꯅ ꯀꯩꯗꯧꯔ ꯂꯩꯔꯤꯅꯣꯕ? ꯁꯤꯅꯤ ꯑꯩꯅ ꯌꯥꯝ ꯉꯛꯏꯁꯦ꯫ ꯑꯁꯤꯒꯨꯝꯕ ꯃꯌꯥꯝꯁꯦ ꯃꯁꯤ BJP ꯒꯚꯔꯟꯃꯦꯟꯁꯤꯅ ꯑꯩꯈꯣꯏ ꯑꯗꯨꯝ ꯇꯧꯁꯟꯅꯔꯒ ꯂꯩꯕ ꯌꯥꯔꯣꯏꯌꯦ꯫ ꯍꯧꯖꯤꯛ ꯂꯥꯟ ꯂꯣꯏꯁꯜꯂꯣ ꯍꯥꯏꯔꯒ ꯃꯣꯏꯅ ꯂꯝꯕꯤ ꯀꯣꯡꯀ꯭ꯔꯤꯠ ꯊꯥꯅꯤꯕꯨ ꯀꯩꯅꯣ? ꯂꯥꯟ ꯂꯣꯏꯁꯟꯕꯤꯌꯣ, ꯅꯣꯡꯃꯩ ꯀꯥꯞꯅꯕ ꯂꯦꯞꯍꯜꯂꯣ ꯍꯥꯏꯔꯒ ꯂꯝꯕꯤ ꯀꯣꯏꯂꯥꯁ ꯊꯥꯔꯔꯣꯏ, ꯀꯣꯡꯀ꯭ꯔꯤꯠ ꯊꯥꯔꯅꯤꯅꯦ꯫ ꯊꯣꯛꯀ ꯃꯣꯛꯀ ꯑꯣꯟꯅ ꯇꯩꯅꯕꯁꯦ꯫ ꯗꯦꯜꯂꯤ ꯆꯠꯂꯣ, ꯂꯥꯟ ꯂꯣꯏꯁꯟꯅꯕ ꯋꯥꯔꯤ ꯁꯥꯟꯅꯔꯨ ꯆꯠꯂꯣꯅ ꯆꯠꯈ꯭ꯔꯒ ꯃꯁꯤꯗꯩꯗ ꯍꯜꯂꯛꯑꯒ ꯀꯔꯤ ꯂꯝꯕꯤ ꯀꯣꯡꯀ꯭ꯔꯤꯠ ꯊꯥꯔꯅꯤꯅꯦ, ꯍꯔꯥꯎꯗꯧꯒꯗꯧꯅ ꯇꯥꯏꯃꯤꯡꯁꯤꯗ꯫ ꯃꯍꯥꯛꯅ ꯊꯥꯗꯧꯔꯤꯕ ꯂꯝꯕꯤ, ꯁꯦꯝꯗꯧꯔꯤꯕ ꯂꯝꯕꯤ ꯃꯌꯥꯝꯗꯣ ꯀꯔꯝꯕ ꯄ꯭ꯔꯖꯥꯅ ꯀꯗꯥꯏꯋꯥꯏꯗ ꯆꯠꯄ ꯐꯪꯗꯣꯔꯤꯒꯦꯕ? ꯑꯁꯤꯒꯨꯝꯕ ꯃꯌꯥꯝꯁꯦ ꯎꯜꯇꯥ ꯄꯨꯜꯇꯥ ꯌꯥꯝ ꯇꯧꯗꯕꯅ ꯐꯅꯤ꯫ ꯃꯤꯌꯥꯝꯁꯤ ꯌꯥꯝ ꯋꯥꯅꯔꯦ꯫ ꯑꯗꯨꯒ ꯑꯩꯈꯣꯏꯁꯤ ꯌꯥꯝꯅ ꯑꯟꯀꯣꯟꯁꯇꯤꯇ꯭ꯌꯨꯁꯅꯦꯜ ꯑꯣꯏꯕ ꯉꯁꯤꯒꯤ ꯂꯩꯉꯥꯛ ꯁꯥꯁꯣꯟꯁꯤꯅ ꯆꯠꯊꯔꯤꯕ ꯅꯤꯇꯤ ꯅꯤꯌꯣꯝ ꯃꯌꯥꯝꯁꯦ, ꯂꯩꯉꯥꯛ ꯃꯁꯥꯅꯁꯨ ꯑꯟꯀꯣꯟꯁꯇꯤꯇ꯭ꯌꯨꯁꯅꯦꯜ ꯑꯣꯏꯕ, ꯑꯟꯗꯦꯃꯣꯀ꯭ꯔꯦꯇꯤꯛ ꯑꯣꯏꯕ, ꯑꯗꯨꯒꯨꯝꯕ ꯑꯟꯂꯣꯐꯨꯜ ꯑꯣꯏꯕ ꯊꯕꯛ ꯀꯌꯥ ꯑꯃ ꯂꯦꯞꯄ ꯂꯩꯇꯅ ꯆꯠꯊꯔꯤꯕꯁꯦ ꯑꯩꯈꯣꯏ ꯃꯤꯌꯥꯝꯅ ꯎꯕ ꯐꯪꯉꯦ꯫ ꯑꯗꯒꯤ ꯅꯥꯀꯜ ꯑꯃꯔꯣꯝꯗ ꯀꯅꯥ ꯀꯅꯥꯅꯣ ꯈꯔꯁꯨ ꯑꯃꯨꯛ ꯂꯩꯕꯥꯛ ꯊꯨꯒꯥꯏꯕ ꯄꯥꯝꯕ ꯈꯔꯅꯁꯨ ꯑꯃꯨꯛ ꯌꯥꯝ ꯑꯟꯂꯣꯐꯨꯜ ꯑꯣꯏꯕ, ꯑꯗꯨꯒꯨꯝꯕ ꯑꯟꯀꯟꯁꯇꯤꯇ꯭ꯌꯨꯁꯅꯦꯜ ꯑꯣꯏꯕ ꯊꯕꯛ ꯇꯧꯔꯛꯄ ꯃꯇꯝꯗ, ꯁ꯭ꯇꯦꯠꯃꯦꯟ ꯊꯣꯔꯛꯄ ꯃꯇꯝꯗ, ꯒꯚꯔꯟꯃꯦꯟꯁꯤꯅ ꯇꯨꯃꯤꯟꯅ ꯌꯦꯡꯉꯒ ꯑꯦꯛꯁꯟ ꯑꯝꯇ ꯂꯧꯗꯅ ꯂꯩꯕ ꯍꯥꯏꯕꯁꯦ, ꯃꯗꯨ ꯁꯄꯣꯔꯠ ꯇꯧꯁꯟꯕꯅꯦꯅ ꯑꯩꯈꯣꯏꯅ ꯂꯧꯒꯅꯦꯕ꯫ ꯑꯁꯤꯒꯨꯝꯕ ꯃꯌꯥꯝꯁꯦ, ꯃꯁꯤ ꯄꯨꯝꯅꯃꯛꯁꯤ ꯀꯔꯤꯒꯤ ꯋꯥꯍꯧꯗꯒꯤꯅꯣ ꯉꯁꯤ ꯑꯩꯈꯣꯏꯅ ꯈꯟꯅ ꯅꯩꯅꯔꯤꯕꯁꯦ? ꯃꯁꯤ ꯍꯤꯜ ꯑꯦꯔꯤꯌꯥꯁ ꯀꯃꯤꯇꯤꯒꯤ ꯋꯥꯍꯧꯗꯒꯤ, ADCꯒꯤ ꯏꯂꯦꯛꯁꯟ ꯑꯩꯈꯣꯏ ꯇꯧꯕꯒꯤ ꯇꯧꯗꯕꯒꯤ ꯑꯁꯤꯒꯨꯝꯕ ꯃꯌꯥꯝꯗꯒꯤꯅꯦꯕ꯫ ꯁꯤꯅ ꯇꯥꯛꯄꯗꯤ ꯑꯩꯈꯣꯏꯅ ꯃꯄꯨꯡ ꯑꯣꯏꯅ ꯌꯥꯝꯅ ꯑꯗꯣꯝꯗ ꯏꯟꯗꯦꯞ ꯑꯣꯏꯅ ꯆꯪꯗ꯭ꯔꯒꯁꯨ, ꯃꯁꯤꯗꯩꯗ ꯑꯩꯈꯣꯏꯅ ꯀꯔꯤ ꯍꯥꯏꯅꯤꯡꯉꯦ? ꯒ꯭ꯔꯥꯁꯔꯨꯠ ꯂꯦꯚꯦꯜꯗ ꯂꯩꯔꯤꯕ ꯄ꯭ꯔꯖꯥ ꯃꯤꯌꯥꯝꯁꯦ ꯆꯤꯡ ꯌꯥꯝꯅ ꯅꯨꯡꯁꯤꯔꯤ ꯍꯥꯏꯕ, ꯆꯤꯡꯒꯤ ꯄ꯭ꯔꯖꯥ ꯌꯥꯝꯅ ꯅꯨꯡꯁꯤꯕꯗꯤ ꯁꯥꯕ ꯑꯩꯈꯣꯏ BJP ꯁꯔꯀꯥꯔꯁꯤꯅ꯫ ꯑꯗꯨꯒ ꯆꯤꯡꯒꯤ ꯄ꯭ꯔꯖꯥ ꯃꯤꯌꯥꯝꯅ ꯐꯪꯒꯗꯕ ꯔꯥꯏꯠꯇꯣ, ꯑꯣꯇꯣꯅꯣꯃꯁ ꯗꯤꯁꯇ꯭ꯔꯤꯛ ꯀꯥꯎꯟꯁꯤꯜꯒꯤ ꯑꯩꯈꯣꯏꯒꯤ ꯔꯥꯏꯠꯇꯣ, ꯍꯤꯜ ꯑꯦꯔꯤꯌꯥꯁ ꯀꯃꯤꯇꯤꯒꯤ ꯑꯩꯈꯣꯏꯒꯤ ꯃꯣꯏꯅ ꯑꯦꯛꯁꯔꯁꯥꯏꯁ ꯇꯧꯖꯒꯗꯕ, ꯃꯣꯏꯅ ꯏꯟꯖꯣꯏ ꯇꯧꯖꯒꯗꯕ ꯑꯗꯨꯒꯨꯝꯕ ꯗꯦꯃꯣꯀ꯭ꯔꯦꯇꯤꯛ ꯔꯥꯏꯠꯁ ꯃꯌꯥꯝꯗꯣ ꯚꯥꯏꯑꯣꯂꯦꯠ ꯇꯧꯕꯤꯔꯦ ꯍꯥꯏꯔꯒ, ꯆꯍꯤ 4 ꯍꯦꯟꯅ ꯑꯩꯈꯣꯏꯒꯤ ꯄ꯭ꯔꯖꯥ ꯃꯤꯌꯥꯝꯁꯤꯒꯤ ꯍꯛ ꯃꯠꯄꯤꯔꯦ ꯍꯥꯏꯔꯀꯥꯟꯗ ꯆꯤꯡꯒꯤ ꯄ꯭ꯔꯖꯥ ꯅꯨꯡꯁꯤꯕꯩ ꯋꯥꯔꯤ ꯁꯥꯔꯤꯑꯕ꯫ ꯆꯤꯡꯒꯤ ꯄ꯭ꯔꯖꯥ ꯅꯨꯡꯁꯤꯔꯒꯗꯤ, ꯆꯤꯡꯗ ꯗꯤꯕꯂꯞꯃꯦꯟ ꯄꯨꯔꯛꯄ ꯄꯥꯝ ꯇꯥꯔꯒꯗꯤ, ꯑꯣꯇꯣꯅꯣꯃꯁ ꯗꯤꯁꯇ꯭ꯔꯤꯛ ꯀꯥꯎꯟꯁꯤꯜꯒꯤ ꯑꯩꯈꯣꯏ ꯏꯂꯦꯛꯁꯟꯁꯦ ꯀꯩꯗꯧꯕꯒꯤ ꯆꯍꯤ 4 ꯍꯦꯟꯅ ꯇꯧꯗ꯭ꯔꯤꯅꯣꯕ? ꯆꯤꯡꯒꯤ ꯄ꯭ꯔꯖꯥ ꯅꯨꯡꯁꯤꯗꯦ ꯍꯥꯏꯕ, ꯆꯤꯡꯒꯤ ꯄ꯭ꯔꯖꯥꯒꯤ ꯔꯥꯏꯠꯅ ꯃꯠꯄ꯫ ꯑꯗꯨꯒ ꯀꯔꯤꯅꯣ ꯇꯧꯔꯤꯁꯦ? ꯂꯥꯟ ꯂꯣꯏꯁꯜꯂꯣ ꯍꯥꯏꯔꯒ ꯑꯩꯈꯣꯏ ꯂꯥꯟꯗꯤ ꯁꯨꯡꯈꯥꯝ ꯈꯥꯝꯗꯕ꯫ ꯑꯩꯈꯣꯏꯒꯤ ꯑꯣꯅꯔꯦꯕꯜ CLP ꯂꯤꯗꯔꯅ ꯇꯠꯇꯅ ꯑꯩꯈꯣꯏ ꯍꯥꯏꯕꯅꯦ, ꯀꯣꯡꯒ꯭ꯔꯦꯁ ꯄꯥꯔꯇꯤꯅ ꯃꯇꯝ ꯈꯨꯗꯤꯡꯃꯛꯇ ꯁꯔꯀꯥꯔꯁꯤꯗ ꯁꯖꯦꯁꯟ ꯄꯤꯖꯕꯅꯦ꯫ ꯕꯣꯠ ꯁꯥꯏꯠꯇ, ꯕꯣꯠ ꯍꯤꯜꯁ ꯑꯦꯟ ꯚꯦꯂꯤ ꯑꯅꯤꯁꯤꯗ ꯂꯩꯔꯤꯕ ꯑꯩꯈꯣꯏꯒꯤ ꯆꯥꯏꯔꯒ ꯂꯩꯔꯤꯕ ꯏꯂꯤꯒꯦꯜ ꯑꯥꯔꯝꯁ ꯃꯌꯥꯝꯁꯦ, ꯃꯁꯤ ꯗꯤꯁꯑꯥꯔꯝ ꯇꯧ, ꯗꯤꯁꯑꯥꯔꯝ ꯇꯧ, ꯗꯤꯁꯑꯥꯔꯝ ꯇꯧ ꯍꯥꯏꯅ ꯑꯩꯈꯣꯏ ꯔꯤꯄꯤꯇꯦꯗꯂꯤ ꯑꯩꯈꯣꯏ ꯔꯤꯀ꯭ꯋꯦꯁ ꯇꯧꯔꯒ ꯁꯖꯦꯁꯟ ꯄꯤꯔ ꯂꯥꯛꯄꯅꯦꯕ꯫ ꯑꯗꯨꯗꯤ ꯁꯤ ꯌꯥꯗꯕ ꯍꯥꯏꯕꯁꯦ ꯂꯥꯟ ꯂꯣꯏꯕ ꯄꯥꯝꯗ꯭ꯔꯤꯕ ꯁꯔꯀꯥꯔꯁꯦ꯫ ꯂꯥꯟ ꯈꯥꯝꯃꯣ ꯍꯥꯏꯕ ꯌꯥꯗ꯭ꯔꯒꯗꯤ ꯂꯥꯟ ꯂꯣꯏꯕ ꯄꯥꯝꯗ꯭ꯔꯤꯑꯕ ꯁꯔꯀꯥꯔꯁꯦ꯫ BJP ꯁꯔꯀꯥꯔꯅ ꯇꯁꯦꯡꯅ ꯂꯥꯟ ꯂꯣꯏꯁꯤꯟꯒꯦ ꯈꯟ ꯇꯥꯔꯒꯗꯤ ꯑꯩꯈꯣꯏ ꯇꯧꯔꯒ ꯂꯩꯔꯤꯕ ꯑꯟꯋꯥꯟꯇꯦꯗ ꯍꯦꯄꯅꯤꯡꯁ, ꯑꯁꯤꯒꯨꯝꯕ ꯏꯟꯁꯤꯗꯦꯟꯁ ꯃꯌꯥꯝꯁꯦ ꯃꯁꯤ ꯄ꯭ꯔꯤꯚꯦꯟ ꯇꯧꯒꯗꯕꯅꯦꯕ꯫ ꯑꯗꯨ ꯇꯧꯗꯦ꯫ ꯑꯗꯨꯅ ꯑꯩꯅ ꯂꯥꯛꯅꯤꯡꯉꯤꯕ ꯄꯣꯏꯟꯗꯤ ꯀꯔꯤꯅꯣ? ꯑꯟꯀꯟꯁꯇꯤꯇ꯭ꯌꯨꯁꯅꯦꯜ ꯑꯣꯏꯕ ꯃꯤꯒꯤ ꯗꯦꯃꯣꯀ꯭ꯔꯦꯇꯤꯛ ꯔꯥꯏꯠꯁꯇꯨ ꯗꯤꯅꯥꯏ ꯇꯧꯕꯤꯔꯦ ꯍꯥꯏꯔꯀꯥꯟꯗ ꯑꯩꯈꯣꯏ ꯍꯤꯜꯒꯤ ꯄ꯭ꯔꯖꯥ ꯃꯤꯌꯥꯝꯁꯤꯒꯤ ꯅꯨꯡꯁꯤꯕ ꯋꯥꯍꯩꯗꯪꯃꯛ ꯉꯥꯡꯕ꯫ ꯂꯝꯕꯤꯗꯨꯗ, ꯆꯤꯡ ꯂꯝꯕꯤꯗꯨ ꯐꯖ ꯐꯖꯅ ꯁꯦꯝꯗꯧꯔꯤꯕ ꯆꯤꯡ ꯂꯝꯕꯤꯗꯨꯗ ꯆꯠꯂꯨꯗꯣꯏꯁꯦ ꯀꯅꯥꯅꯣꯕ? ꯀꯅꯥꯅꯣꯕ ꯆꯠꯇꯧꯔꯤꯁꯦ ꯍꯧꯖꯤꯛ? ꯁꯤ ꯁꯦꯛꯃꯥꯏ ꯂꯥꯟꯊꯣꯛꯄ ꯌꯥꯗꯕ ꯑꯁꯤꯒꯨꯝꯕ ꯃꯇꯝꯁꯤꯗ ꯏꯝꯐꯥꯜ ꯃꯅꯨꯡꯁꯤꯗ ꯀꯟꯐꯥꯏꯟ ꯇꯧꯔꯦ ꯍꯥꯏꯔꯀꯥꯟꯗ ꯑꯩꯈꯣꯏ ꯁꯤ ꯁꯤꯗꯩꯗ ꯖꯨ ꯃꯅꯨꯡꯗ ꯂꯥꯛꯅꯔꯒ ꯊꯝꯕꯗꯧꯅ ꯊꯝꯃꯤꯕ ꯑꯩꯈꯣꯏꯁꯤꯕꯨ ꯀꯗꯥꯏꯋꯥꯏ ꯖꯒꯥꯗꯅꯣꯕ ꯑꯩꯈꯣꯏꯅ ꯆꯠꯂꯨꯗꯣꯏꯁꯦ? ꯑꯗꯨꯒ ꯇꯥꯏꯃꯤꯡꯁꯤꯗ ꯂꯝꯕꯤ ꯁꯦꯝꯕꯒꯤ, ꯍꯣꯏ, ꯂꯝꯕꯤ ꯁꯦꯝꯕꯗꯨ ꯐꯠꯇꯦ ꯍꯥꯏꯕ ꯅꯠꯇꯦ, ꯐꯩ꯫ ꯗꯤꯕꯂꯞꯃꯦꯟꯇꯦꯜ ꯄ꯭ꯔꯣꯖꯦꯛ ꯈꯨꯗꯤꯡꯃꯛ ꯑꯩꯈꯣꯏ welcome ꯇꯧꯋꯦ꯫ ꯀꯣꯡꯒ꯭ꯔꯦꯁ ꯄꯥꯔꯇꯤꯗꯤ ꯗꯤꯕꯂꯞꯃꯦꯟꯁꯨ ꯌꯥꯝ ꯄꯥꯝꯖꯕ, ꯗꯤꯕꯂꯞꯃꯦꯟ ꯌꯥꯝ ꯇꯧꯖꯕ ꯑꯗꯨꯒꯨꯝꯕ ꯄꯥꯔꯇꯤ ꯑꯃꯅꯤ꯫ ꯑꯗꯨꯅ ꯗꯤꯕꯂꯞꯃꯦꯟꯒꯤ ꯃꯇꯥꯡꯗ ꯇꯧꯔꯛꯄꯁꯦ ꯃꯁꯤ ꯌꯥꯝꯅ ꯐꯩ꯫ ꯑꯗꯨꯕꯨ ꯃꯄꯨꯡ ꯑꯣꯏꯕꯗꯤ ꯑꯍꯥꯟꯕꯗ ꯑꯩꯈꯣꯏ ꯏꯃꯤꯗꯤꯌꯦꯠ ꯁ꯭ꯇꯦꯞ ꯇꯧꯕꯤꯒꯗꯕꯁꯤ ꯀꯔꯤꯅꯣ? ꯏꯔꯥꯡꯁꯤ ꯂꯣꯏꯁꯤꯟꯅꯅꯕ ꯍꯥꯟꯅ ꯍꯣꯠꯅꯕꯤꯌꯣꯕ꯫ ꯃꯈꯣꯏ 10ꯁꯤꯅ ꯆꯞ ꯃꯥꯟꯅꯅ, ꯆꯞ ꯃꯥꯟꯅꯅ ꯇꯨꯃꯤꯟ ꯇꯨꯃꯤꯟꯅ ꯀꯔꯤꯅꯣ ꯃꯈꯣꯟ ꯊꯣꯛꯇꯕꯤꯗ ꯇꯧꯔꯝꯃꯤꯕ ꯃꯈꯣꯏꯒꯤ ꯀꯝꯃ꯭ꯌꯨꯅꯤꯇꯤꯒꯤꯗꯃꯛꯇ, ꯃꯈꯣꯏꯒꯤ ꯐꯨꯔꯨꯞꯀꯤꯗꯃꯛꯇ, ꯃꯣꯏꯒꯤ ꯋꯦꯜꯐꯤꯌꯔꯒꯤꯗꯃꯛꯇ ꯇꯧꯔꯤꯕ ꯃꯌꯥꯝꯁꯦ, ꯃꯁꯤ ꯁ꯭ꯇꯦꯠꯀꯤ ꯏꯟꯇꯔꯦꯁ ꯁꯣꯛꯇꯕ, ꯅꯦꯁꯟꯒꯤ ꯏꯟꯇꯔꯦꯁ ꯁꯣꯛꯇꯕ ꯑꯣꯏꯔꯝꯃꯒꯗꯤ ꯐꯩꯌꯦꯕ꯫ ꯅꯦꯁꯅꯦꯜ ꯏꯟꯇꯔꯦꯁ, ꯁ꯭ꯇꯦꯠ ꯏꯟꯇꯔꯦꯁꯁꯤꯗ ꯑꯩꯈꯣꯏ ꯑꯁꯨꯛꯀꯤ ꯃꯇꯤꯛ ꯆꯥꯎꯅ ꯑꯩꯈꯣꯏ ꯆꯩꯊꯦꯡ ꯄꯤꯔꯕ, ꯂꯩꯕꯥꯛꯀꯤ ꯃꯥꯌꯣꯛꯇ ꯇꯧꯔꯤꯕ ꯊꯕꯛꯁꯤꯗꯕꯨ ꯃꯈꯣꯏ 10ꯒꯤ ꯃꯊꯛꯇ ꯑꯦꯛꯁꯟ ꯑꯝꯇ ꯂꯧꯗꯕ, ꯀꯔꯤꯒꯨꯝꯕ ꯋꯥꯐꯝ ꯑꯝꯇ ꯐꯣꯡꯗꯣꯛꯇꯕ, ꯃꯗꯨꯁꯨ ꯃꯈꯣꯏꯒꯤ ꯄꯥꯔꯇꯤꯒꯤ ꯃꯤ ꯇꯔꯦꯠ ꯌꯥꯎꯔꯤꯕ, BJP ꯃꯁꯥꯒꯤ, ꯑꯗꯨ ꯃꯈꯣꯏꯒꯤ ꯃꯊꯛꯇ ꯑꯦꯛꯁꯟ ꯑꯝꯇ ꯂꯧꯗꯕ ꯍꯥꯏꯕꯁꯦ, ꯄꯥꯔꯇꯤ ꯑꯣꯏꯅꯁꯨ, BJP ꯃꯁꯥ ꯑꯣꯏꯅꯁꯨ ꯑꯩꯈꯣꯏ BJP party ꯀꯩꯗꯧꯔꯤ ꯍꯪꯅꯤꯡꯉꯦꯕ꯫ ꯑꯗꯒꯤ BJPꯅ ꯂꯤꯗ ꯇꯧꯔꯤꯕ ꯁꯔꯀꯥꯔꯁꯦ, ꯁꯔꯀꯥꯔꯁꯤꯒꯤ ꯂꯨꯆꯤꯡꯉꯤꯕ ꯑꯣꯅꯔꯦꯕꯜ ꯆꯤꯐ ꯃꯤꯅꯤꯁꯇꯔꯗꯁꯨ ꯃꯁꯤꯒꯤ ꯃꯇꯥꯡꯗ ꯀꯔꯤ ꯇꯧꯔꯤ, ꯀꯔꯤ ꯋꯥꯐꯝ ꯂꯩꯕꯒꯦ ꯍꯥꯏꯕꯁꯦ ꯑꯩꯈꯣꯏ ꯁꯔꯀꯥꯔꯒꯤ ꯃꯥꯏꯀꯩꯗꯒꯤꯁꯨ ꯈꯪꯅꯤꯡꯉꯦ, ꯄꯥꯔꯇꯤꯒꯤ ꯁꯥꯏꯠꯇꯒꯤꯁꯨ ꯃꯈꯣꯏꯒꯤ ꯁ꯭ꯇꯦꯟ ꯈꯪꯅꯤꯡꯉꯦꯕ꯫ ꯑꯁꯤꯒꯨꯝꯕ ꯃꯌꯥꯝꯁꯤꯅ ꯂꯣꯏꯅ ꯅꯩꯁꯜꯂꯒ ꯊꯝꯒꯅꯤ꯫ ꯑꯗꯨꯒ ꯋꯥ ꯈꯔ ꯍꯦꯛ ꯍꯥꯏꯔꯨꯔꯒꯅ ꯍꯧꯖꯤꯛꯁꯤ ꯀꯩꯗꯧꯅꯤ? ꯀꯔꯤꯒꯨꯝꯕ ꯀꯣꯡꯒ꯭ꯔꯦꯁ ꯄꯥꯔꯇꯤꯅ ꯑꯣꯏꯁꯅꯨ, ꯄ꯭ꯔꯖꯥ ꯃꯤꯌꯥꯝꯁꯤꯅ ꯑꯣꯏꯁꯅꯨ, ꯊꯃꯣꯏꯒꯤ ꯑꯣꯏꯕ ꯋꯥꯈꯜꯂꯣꯟ ꯈꯔ ꯍꯦꯛ ꯐꯣꯡꯗꯣꯛꯄ ꯃꯇꯝꯗ, ꯅꯠꯇ꯭ꯔꯒ ꯂꯩꯕꯥꯛꯁꯤꯒꯤ ꯐꯅꯅꯕ, ꯌꯥꯏꯐꯅꯅꯕꯒꯤꯗꯃꯛꯇ ꯁꯔꯀꯥꯔꯁꯤꯗ ꯍꯦꯟꯅ ꯐꯍꯟꯅꯤꯡꯗꯅ ꯁꯖꯦꯁꯟ ꯄꯤꯕꯗ, ꯃꯤꯌꯥꯝꯁꯤꯗ ꯃꯈꯣꯏꯅ ꯎꯍꯜꯂꯤꯕ ꯁꯥꯟꯅꯔꯤꯕ ꯂꯤꯂꯥꯁꯦ ꯍꯧꯖꯤꯛ ꯍꯨꯟꯅꯕꯒꯤ ꯃꯇꯝ ꯅꯠꯇꯦ ꯍꯥꯏ꯫ ꯀꯣꯡꯒ꯭ꯔꯦꯁ ꯄꯥꯔꯇꯤꯁꯤ ꯁꯔꯀꯥꯔꯁꯤꯗ ꯀꯔꯤꯒꯨꯝꯕ ꯑꯝꯇ ꯍꯥꯏꯗꯅ ꯇꯨꯃꯤꯟꯅ ꯂꯩꯌꯣ ꯍꯥꯏꯔꯤꯕ꯭ꯔꯕ? ꯀꯔꯤꯒꯨꯝꯕ ꯑꯝꯇ ꯍꯥꯏꯗꯕꯤꯗ ꯍꯥꯏꯒꯅꯤꯕ ꯑꯩꯈꯣꯏꯗꯤ, ꯃꯣꯏꯅ ꯍꯥꯏꯅꯣ ꯍꯥꯏꯔꯁꯨ꯫ ꯑꯩꯈꯣꯏꯕꯨ NGOꯔꯣ? ꯀꯣꯡꯒ꯭ꯔꯦꯁ ꯄꯥꯔꯇꯤꯁꯤꯕꯨ NGOꯔꯕ? ꯅꯠꯇ꯭ꯔꯒ CSOꯔꯥ? ꯅꯠꯇ꯭ꯔꯒ ꯁ꯭ꯇꯨꯗꯦꯟꯠꯁ ꯑꯣꯔꯒꯅꯥꯏꯖꯦꯁꯟꯂꯕ? ꯍꯥꯏꯕ ꯇꯥꯕꯅꯦ꯫ ꯍꯧꯖꯤꯛ ꯊꯣꯛꯏꯁꯤ ꯄꯣꯂꯤꯇꯤꯀꯦꯜ ꯏꯁꯨꯅꯦ꯫ ꯄꯣꯂꯤꯇꯤꯀꯦꯜ ꯏꯁꯨ ꯍꯥꯏꯕꯁꯤꯗꯤ ꯄꯣꯂꯤꯇꯤꯀꯦꯜ ꯗꯥꯏꯂꯣꯒ ꯗꯔꯀꯥꯔ ꯑꯣꯏ꯫ ꯄꯣꯂꯤꯇꯤꯀꯦꯜ ꯗꯥꯏꯂꯣꯒ ꯇꯧꯔꯕ ꯃꯇꯨꯡꯗ ꯄꯣꯂꯤꯇꯤꯀꯦꯜ ꯁꯣꯂꯨꯁꯟ ꯄꯨꯔꯛꯀꯗꯕꯅꯦ꯫ ꯑꯗꯨꯅ ꯃꯁꯤ ꯄꯣꯂꯤꯇꯤꯛꯁ ꯌꯥꯝ ꯗꯔꯀꯥꯔ ꯑꯣꯏꯌꯦ꯫ ꯍꯦꯛ ꯍꯥꯏꯔꯨꯔꯒꯅ ꯔꯥꯖꯅꯤꯇꯤ ꯇꯧꯒꯅꯣ, ꯔꯥꯖꯅꯤꯇꯤꯒꯤ ꯃꯇꯝ ꯅꯠꯇꯦ꯫ ꯃꯁꯤꯒꯤ ꯀꯟꯁꯦꯞ ꯑꯃ ꯑꯩꯈꯣꯏꯒꯤ ꯄ꯭ꯔꯖꯥꯁꯤꯗ ꯄꯣꯛꯅꯅꯕ ꯏꯟꯁꯤꯁ ꯇꯧꯔꯤꯕ, ꯆꯨꯍꯜꯂꯛꯏꯕꯁꯦ, ꯁꯔꯀꯥꯔꯁꯤꯗ ꯋꯥ ꯑꯝꯇ ꯉꯥꯡꯕ ꯉꯝꯗꯅꯕ, ꯁꯔꯀꯥꯔꯗꯕꯨ ꯍꯦꯛ ꯋꯥ ꯉꯥꯡꯉꯕ ꯇꯥꯏꯃꯤꯡꯁꯤꯗ ꯁꯔꯀꯥꯔ ꯆꯩꯕ ꯃꯇꯝ ꯅꯠꯇꯦ ꯍꯥꯏꯅ ꯈꯜꯍꯟꯅꯕꯒꯤ ꯀꯟꯁꯦꯞ ꯑꯃ ꯁꯥꯒꯠꯂꯛꯏꯁꯦ, ꯁꯤ BJPꯒꯤ ꯑꯔꯣꯟꯕ ꯂꯥꯂꯣꯡ, ꯃꯈꯣꯏꯒꯤ ꯃꯔꯥꯜ ꯀꯨꯞꯁꯟꯕ ꯌꯥꯅꯅꯕꯅꯦꯕ꯫ ꯁꯤ ꯌꯥꯝ ꯍꯩꯕ ꯃꯣꯏꯒꯤ ꯑꯔꯣꯟꯕ ꯇꯦꯛꯅꯤꯛ ꯑꯃꯅꯦꯕ꯫ ꯀꯩꯗꯧꯕꯩ BJP ꯆꯩꯔꯒ ꯂꯩꯕꯥꯛꯀꯤ ꯌꯦꯛꯅꯕ ꯑꯣꯏꯗꯧꯔꯤꯕ? ꯀꯩꯗꯧꯕꯩ BJPꯗ ꯁꯔꯀꯥꯔ ꯉꯥꯡꯉꯒ, ꯑꯣꯅꯔꯦꯕꯜ ꯆꯤꯐ ꯃꯤꯅꯤꯁꯇꯔꯗ ꯉꯥꯡꯉꯒ ꯀꯩꯗꯧꯕꯩ ꯃꯩꯇꯩ ꯐꯨꯔꯨꯞ ꯅꯨꯡꯁꯤꯗꯦ ꯍꯥꯏꯗꯧꯔꯤꯕ? ꯑꯁꯣꯏꯕꯗꯨꯗꯤ ꯁꯣꯏ ꯍꯥꯏꯅꯤ꯫ ꯀꯩꯗꯧꯕꯒꯤ? ꯁꯔꯀꯥꯔ ꯁꯣꯔꯣꯝꯄꯥꯠꯇ BJPꯗꯕꯨ ꯍꯦꯛ ꯉꯥꯡꯉꯨꯔꯕ, ꯃꯩꯇꯩꯒꯤ ꯌꯦꯛꯅꯕꯅꯤ ꯍꯥꯏꯔꯛꯑꯅꯤ, ꯀꯨꯀꯤꯒ ꯆꯞ ꯃꯥꯟꯅꯩ ꯍꯥꯏꯔꯛꯑꯅꯤ꯫ ꯑꯗꯒꯤ ꯍꯧꯖꯤꯛꯇ ꯍꯨꯟꯅꯕꯩ ꯃꯇꯝ ꯅꯠꯇꯦ꯫ ꯍꯨꯟꯕ ꯅꯠꯇꯦ, ꯑꯁꯦꯡꯕꯗꯨꯅꯤ ꯍꯥꯏꯔꯤꯁꯦ, ꯇꯧꯃꯜꯂꯛꯇꯕꯗꯩꯅꯦꯕ ꯍꯥꯏꯔꯤꯁꯦ꯫ ꯑꯗꯨꯅ ꯂꯣꯏꯅꯃꯛꯁꯦ ꯇꯨꯡꯁꯨ ꯃꯥꯡꯁꯨ ꯅꯥꯛ ꯌꯦꯠ ꯄꯨꯂꯞ ꯆꯞꯄꯒ ꯃꯤꯌꯥꯝꯁꯦ ꯐꯤꯕꯨꯟ ꯅꯝꯃꯒ ꯊꯝꯕꯒꯤ ꯃꯍꯨꯠꯄꯨꯗꯤ ꯃꯊꯧ ꯈꯔ ꯇꯧꯕꯤꯌꯣ ꯁꯔꯀꯥꯔꯁꯦ꯫ ꯂꯩꯉꯥꯛꯁꯤ ꯃꯊꯧ ꯇꯧꯕꯤꯌꯣ꯫ ꯑꯗꯨꯅ ꯑꯩꯈꯣꯏ ꯄꯥꯔꯇꯤꯅ ꯇꯣꯏꯅ ꯂꯥꯎꯖꯔꯒ ꯂꯥꯛꯄ ꯏꯂꯦꯛꯁꯟ ꯆꯍꯤ 4 ꯍꯦꯟꯅ ꯄꯦꯟꯗꯤꯡ ꯊꯝꯃꯒ ꯑꯩꯈꯣꯏ ꯃꯤꯒꯤ ꯗꯦꯃꯣꯀ꯭ꯔꯦꯇꯤꯛ ꯔꯥꯏꯠꯁ ꯃꯨꯊꯠꯂꯦ ꯍꯥꯏꯔꯀꯥꯟꯗ ꯃꯤꯒꯤ ꯀꯟꯁꯇꯤꯇ꯭ꯌꯨꯁꯟꯅ ꯄꯤꯖꯕ ꯑꯗꯨꯒꯨꯝꯕ ꯐꯖꯔꯕ ꯆꯠꯅ ꯀꯥꯡꯂꯣꯟ ꯃꯌꯥꯝꯗꯨꯕꯨ ꯁꯨꯞꯅꯝ ꯁꯥꯁꯣꯟꯗ ꯃꯣꯏꯅ ꯑꯄꯥꯝ ꯑꯄꯥꯝꯕ ꯃꯤꯑꯣꯏ ꯈꯔ ꯈꯜꯂ ꯈꯜꯂꯒ ꯑꯦꯄꯣꯏꯟ ꯇꯧꯔ ꯇꯧꯔꯒ ꯃꯇꯝ ꯂꯣꯏꯔꯕ ꯃꯤꯌꯥꯝꯗꯨꯕꯨ ꯁꯥꯡꯗꯣꯛ ꯁꯥꯡꯗꯣꯛꯇꯅ ꯃꯣꯏꯅ ꯇꯧꯔꯒ ꯁꯦꯝꯅꯤꯡ ꯁꯦꯝꯅꯤꯡꯕ, ꯑꯣꯏꯍꯟꯅꯤꯡꯕ ꯑꯣꯏꯍꯟꯅꯤꯡꯕ ꯃꯤꯗꯣ ꯄꯤꯛ ꯇꯧꯔꯦ ꯍꯥꯏꯔꯀꯥꯟꯗ ꯇꯧꯔꯒ ꯆꯤꯡ ꯅꯨꯡꯁꯤꯕ ꯁꯥꯕꯗꯨꯅ ꯌꯥꯔꯣꯏꯕ꯫ ꯃꯩꯇꯩ ꯅꯨꯡꯁꯤꯕ ꯑꯃꯨꯛ ꯁꯥꯅꯤ, ꯆꯤꯡ ꯅꯨꯡꯁꯤꯕ ꯑꯃꯨꯛ ꯁꯥꯅꯤ꯫ ꯃꯩꯇꯩ ꯅꯣꯡꯃꯒꯤ ꯁꯤꯕ ꯂꯦꯞꯇꯦ꯫ ꯃꯩꯇꯩ ꯃꯆꯥ ꯅꯣꯡꯃ ꯄꯣꯊꯥ, ꯅꯣꯡꯃ ꯅꯤꯅꯤ ꯄꯣꯊꯥ, ꯑꯃ ꯑꯃꯨꯛ ꯁꯤꯅꯤ, ꯑꯅꯤ ꯑꯃꯨꯛ ꯁꯤꯅꯤ, ꯑꯍꯨꯝ ꯑꯃꯨꯛ ꯁꯤꯅꯤ, ꯇꯦꯛ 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 ꯁꯤꯔꯛꯄꯗꯩ ꯃꯤ ꯃꯁꯤꯡ ꯀꯌꯥ ꯁꯨꯔꯦ? ꯃꯩꯇꯩ ꯅꯨꯡꯁꯤꯔꯗꯤ ꯃꯩꯇꯩ ꯍꯥꯠꯂꯤꯁꯦ ꯑꯝꯇ ꯂꯦꯞꯍꯜꯂꯣꯕ꯫ ꯆꯤꯡ ꯅꯨꯡꯁꯤꯔꯒꯅ ꯑꯃꯨꯛ ꯆꯤꯡꯅ ꯊꯣꯛꯏꯕ ꯄ꯭ꯔꯣꯕ꯭ꯂꯦꯝ ꯃꯌꯥꯝꯁꯦ ꯃꯁꯤ ꯑꯃꯨꯛ ꯁꯣꯜꯕ ꯇꯧꯍꯜꯂꯣꯕ꯫ ꯑꯗꯨ ꯄꯨꯂꯞꯇꯣ ꯄꯨꯟꯁꯤꯜꯂꯀꯥꯟꯗ ꯑꯩꯈꯣꯏ ꯕꯣꯠ ꯍꯤꯜꯁ ꯑꯦꯟ ꯚꯦꯂꯤꯁꯤꯗ ꯄꯤꯁ ꯄꯨꯔꯛꯇꯣꯏ ꯅꯠꯇ꯭ꯔꯕ? ꯆꯤꯡ ꯅꯨꯡꯁꯤꯕꯁꯨ ꯁꯥꯕ, ꯆꯤꯡꯒꯤ ꯃꯤꯁꯨ ꯂꯣꯏꯅ ꯍꯥꯠꯇꯣꯛꯄ, ꯇꯝ ꯅꯨꯡꯁꯤꯕꯁꯨ ꯁꯥꯕ, ꯇꯝꯒꯤ ꯃꯤꯁꯨ ꯂꯣꯏꯅ ꯍꯥꯠꯇꯣꯛꯄ, ꯂꯣꯏꯅ ꯀꯥꯞꯅꯍꯜꯂꯒ ꯑꯗꯨꯝ ꯊꯝꯕ, ꯌꯦꯡꯉ ꯑꯗꯨꯝ ꯊꯝꯕ, ꯀꯥꯞꯅꯕꯁꯨ ꯁꯨꯡꯈꯥꯝ ꯈꯥꯝꯗꯕ, ꯁꯤ ꯀꯔꯤꯅꯣꯕ? ꯑꯗꯨꯒ ꯁꯥꯟꯇꯤ ꯍꯟꯖꯜꯍꯜꯂꯛꯑꯣ ꯍꯥꯏꯕ ꯄꯥꯔꯇꯤꯗ ꯑꯣꯏꯅ ꯃꯣꯏꯅ ꯑꯃꯨꯛꯀ ꯀꯩꯅꯣ ꯇꯧꯔꯤꯌꯦ꯫ ꯏꯔꯥꯡ ꯁꯥꯒꯠꯄ ꯄꯥꯝꯕ, ꯑꯗꯒꯤ ꯁꯤꯗꯩꯗ ꯄꯣꯂꯤꯇꯤꯀꯦꯜ ꯃꯥꯏꯂꯦꯖ ꯂꯧꯕꯅꯦ ꯍꯥꯏꯕ, ꯑꯁꯤꯒꯨꯝꯕꯁꯦ ꯕ꯭ꯂꯦꯝ ꯒꯦꯝꯒꯤ ꯃꯇꯝ ꯅꯠꯇꯦ, ꯅꯠꯇꯦ ꯍꯥꯏꯔꯒ ꯃꯣꯏꯅ ꯁꯥꯟꯅꯔꯤꯕ ꯄꯨꯝꯅꯃꯛꯁꯤꯗꯤ BJP ꯃꯁꯥꯅ ꯉꯥꯛꯇꯅꯦꯕ꯫ ꯑꯩ ꯇꯦꯟꯇꯛꯅ ꯐꯥꯔꯁ ꯔꯥꯎꯟꯁꯤꯗ ꯀꯩꯅꯣꯝꯇꯪꯒ, ꯄꯣꯏꯟ ꯑꯝꯇꯪꯒ ꯑꯩ ꯍꯥꯏꯖꯍꯧꯒꯦ꯫ ꯌꯥꯅꯤ, ꯍꯥꯏꯕꯤꯌꯨ꯫ ꯑꯩꯈꯣꯏꯒꯤ ꯍꯨꯟꯅꯕ, ꯍꯨꯟꯅꯕ ꯍꯥꯏꯌꯦ꯫ ꯍꯨꯟꯅꯔꯤꯁꯤ ꯀꯅꯥꯅꯣ? ꯉꯁꯤ ꯐꯥꯎ ꯊꯥ 18ꯁꯦ, ꯃꯦꯒꯤ ꯇꯥꯡ 3ꯗꯒꯤꯅ ꯉꯁꯤ ꯐꯥꯎꯕ BJPꯗ ꯑꯩꯈꯣꯏꯅ ꯏꯔꯥꯡ ꯂꯣꯏꯁꯤꯟꯅꯅꯕ ꯁꯣꯂꯨꯁꯟ, ꯁꯖꯦꯁꯟ ꯇꯧꯖꯕ ꯅꯠꯇꯅ ꯑꯩꯈꯣꯏ ꯀꯔꯤꯒꯨꯝꯕ ꯑꯃꯠꯇ ꯇꯧꯖꯗꯅ ꯐꯨꯜ ꯀꯣꯑꯣꯄꯔꯦꯁꯟ ꯄꯤꯔꯒ ꯑꯁꯨꯛꯀꯤ ꯃꯇꯤꯛ ꯄꯦꯁꯦꯟꯁ ꯂꯩꯅ ꯂꯥꯛꯆꯕꯅꯦꯕ꯫ ꯄ꯭ꯔꯥꯏꯝ ꯃꯤꯅꯤꯁꯇꯔ ꯎꯅꯖꯒꯦ, ꯍꯣꯝ ꯃꯤꯅꯤꯁꯇꯔ ꯎꯅꯖꯒꯦ, ꯅꯈꯣꯏꯅ ꯂꯤꯗ ꯇꯧꯕꯤꯌꯣ, ꯑꯩꯈꯣꯏꯁꯨ ꯌꯥꯎꯖꯒꯦ, ꯑꯩꯈꯣꯏ ꯌꯥꯎꯗ꯭ꯔ ꯐꯥꯎꯕꯗ ꯅꯣꯏꯅ ꯂꯩꯕꯥꯛꯀꯤ ꯏꯟꯇꯔꯦꯁꯇ ꯇꯧꯔꯒꯗꯤ ꯀꯩꯁꯨ ꯀꯥꯏꯗꯦ, ꯑꯗꯨꯒ ꯑꯣꯜ ꯄꯣꯂꯤꯇꯤꯀꯦꯜ ꯄꯥꯔꯇꯤ ꯃꯤꯇꯤꯡ ꯇꯧꯕꯤꯌꯣ ꯍꯥꯏꯖꯕ ꯈꯛꯇꯅꯦꯕ꯫ ꯀꯣꯑꯣꯄꯔꯦꯁꯟ ꯄꯤꯔ ꯂꯥꯛꯄꯅꯦꯕ꯫ ꯑꯗꯣ ꯃꯈꯣꯏ ꯏꯟꯇꯔꯅꯦꯜ ꯄꯥꯔꯇꯤ ꯀ꯭ꯔꯥꯏꯁꯤꯁ ꯂꯩꯖꯕꯅꯦꯕ꯫ ꯃꯣꯏ ꯃꯁꯦꯟꯅꯦꯕ ꯍꯨꯟꯅꯔꯤꯁꯤ ꯉꯥꯏꯍꯥꯛ ꯂꯩꯇꯅ꯫ ꯃꯣꯏ ꯃꯁꯦꯟ ꯍꯨꯟꯅꯔꯤꯗꯣ ꯍꯥꯟꯅ ꯇꯣꯛꯄꯤꯌꯣꯕ꯫ ꯀꯣꯡꯒ꯭ꯔꯦꯁꯅ ꯅꯣꯡꯃꯇ BJP ꯍꯨꯟꯕ ꯅꯠꯇꯦꯕ꯫ ꯃꯣꯏ ꯃꯁꯦꯟꯅꯦꯕ ꯍꯨꯟꯅꯔꯒ ꯅꯥꯛ ꯄꯥꯛ ꯇꯥꯟꯅꯔ ꯂꯩꯔꯤꯁꯦ꯫ ꯃꯣꯏ ꯃꯉꯥ ꯇꯔꯨꯛ, ꯃꯉꯥ ꯇꯔꯨꯛ ꯇꯤꯝ ꯇꯤꯝ ꯁꯦꯝꯃꯦ ꯍꯥꯏꯔꯒ ꯃꯣꯏ ꯃꯁꯦꯟ ꯄꯪꯍꯨꯟ ꯍꯨꯟꯅꯔꯒ ꯂꯩꯔꯒ ꯃꯣꯏ ꯃꯁꯦꯟ ꯀꯦꯝ ꯇꯧꯔ ꯂꯩꯔꯦ ꯍꯥꯏꯔꯀꯥꯟꯗ ꯁꯣꯝꯗ ꯃꯤꯅ ꯋꯥ ꯑꯝꯇ ꯉꯥꯡꯕ ꯌꯥꯗꯕ꯫ ꯃꯣꯏ ꯃꯁꯦꯟ ꯍꯥꯟꯅ ꯑꯝꯇ ꯌꯨꯅꯤꯇꯤ ꯑꯝꯇ ꯑꯣꯏꯈꯣꯅꯦ꯫ ꯑꯗꯨꯁꯨ ꯑꯣꯏꯗꯦ꯫ ꯑꯗꯨꯒ ꯃꯤꯅ ꯅꯠꯇ꯭ꯔꯒ ꯄ꯭ꯔꯖꯥꯅ ꯅꯠꯇ꯭ꯔꯒ ꯑꯦꯅꯤ ꯄꯣꯂꯤꯇꯤꯀꯦꯜ ꯄꯥꯔꯇꯤ ꯑꯃꯅ for the welfare of the state ꯋꯥ ꯑꯃ ꯍꯥꯏꯔꯨꯕꯗꯅ BJP ꯍꯨꯟꯕ ꯍꯦꯛ ꯇꯥꯍꯟꯕ꯫ ꯁꯤ ꯃꯇꯥꯡ ꯆꯥꯗꯕ, ꯑꯩꯈꯣꯏꯁꯤ ꯌꯥꯝꯅ ꯇꯟꯖꯥ ꯃꯦꯟꯖꯥ ꯈꯪꯗꯕ ꯑꯃꯁꯨ ꯇꯥꯍꯟꯕ꯫ ꯍꯧꯖꯤꯛꯇꯤ ꯌꯥꯔꯔꯣꯏ, ꯉꯥꯡꯉꯅꯤ꯫ ꯀꯩꯗꯧꯕꯩ ꯉꯥꯡꯉꯣꯏꯗꯣꯏꯅꯣ? BJP ꯍꯦꯛ ꯉꯥꯡꯉꯒ ꯃꯩꯇꯩ ꯅꯨꯡꯁꯤꯗꯦ, ꯃꯩꯇꯩꯒꯤ ꯌꯦꯛꯅꯕꯅꯦꯕꯨ ꯀꯩꯅꯣ? BJP ꯍꯦꯛ ꯉꯥꯡꯉꯒ, ꯁꯔꯀꯥꯔꯒꯤ ꯑꯁꯣꯏꯕ ꯍꯦꯛ ꯉꯥꯡꯉꯒ ꯃꯅꯤꯄꯨꯔꯒꯤ ꯌꯦꯛꯅꯕꯅꯦꯕꯨ ꯀꯔꯤꯅꯣ? ꯃꯅꯤꯄꯨꯔ ꯅꯨꯡꯁꯤꯕꯕꯨ, ꯑꯗꯨꯅ ꯂꯩꯕꯥꯛ ꯀꯟꯁꯦ ꯍꯥꯏꯕꯅꯦ꯫ ꯆꯤꯐ ꯃꯤꯅꯤꯁꯇꯔ ꯀꯟꯕ ꯂꯨꯞ, ꯑꯗꯒꯤ BJP ꯀꯟꯕ ꯂꯨꯞ ꯑꯣꯏꯅ ꯊꯣꯛꯑꯣꯏꯁꯦꯕ꯫ ꯂꯩꯕꯥꯛ ꯑꯣꯏꯅ ꯀꯟꯁꯦꯕ, ꯑꯦꯁ ꯑꯦ ꯍꯣꯜ ꯑꯣꯏꯅ ꯂꯩꯕꯥꯛ ꯀꯟꯕ ꯃꯤꯁꯛ ꯑꯃꯃꯝ ꯑꯣꯏꯁꯦꯕ꯫ ꯑꯩ ꯁꯨꯃꯥꯏꯅ ꯊꯝꯖꯒꯦ꯫ ꯑꯣꯀꯦ, ꯌꯥꯝ ꯅꯨꯡꯉꯥꯏꯖꯩ꯫ ꯕꯪꯀꯤꯝꯗ ꯂꯥꯛꯁꯜꯂꯛꯄꯁꯦ ꯑꯩꯈꯣꯏꯒꯤ ꯂꯣꯏꯁꯤꯜꯂꯛꯄꯁꯨ ꯑꯣꯏꯅ ꯍꯥꯏꯇꯥꯔꯦ, ꯑꯩꯈꯣꯏꯒꯤ ꯀꯨꯀꯤ MLA 10ꯅ ꯑꯩꯈꯣꯏꯒꯤ ꯒꯚꯔꯅꯔꯗ ꯃꯦꯃꯣꯔꯦꯟꯗꯝ ꯏꯕꯁꯤꯗ ꯑꯩꯈꯣꯏ ꯄꯤꯁꯐꯨꯜꯂꯤ ꯂꯩꯍꯟꯒꯦ ꯍꯥꯏꯔꯒꯗꯤ ꯑꯩꯈꯣꯏꯒꯤ Union Territory with Legislative Assemblyꯁꯤꯅ ꯑꯃꯠꯇ ꯉꯥꯏꯔꯕ ꯄꯥꯝꯕꯩ ꯑꯣꯏꯗꯣꯏꯅꯤ ꯍꯥꯏꯕ ꯋꯥꯐꯝꯁꯦ ꯊꯝꯈꯤ꯫ ꯃꯃꯥꯡꯗꯁꯨ ꯑꯩꯈꯣꯏꯒꯤ ꯑꯣꯛꯇꯣꯕꯔ ꯗꯦꯠ 15ꯗ ꯃꯤꯅꯤꯁꯇ꯭ꯔꯤ ꯑꯣꯐ ꯍꯣꯝ ꯑꯦꯐꯤꯌꯔꯁꯅ ꯁꯤꯜꯂꯒ ꯄꯤꯁ ꯇꯣꯛꯀꯤ ꯋꯥꯔꯤ ꯁꯥꯕꯗꯤ ꯍꯧꯈ꯭ꯔꯦ꯫ ꯍꯥꯏꯔꯤꯕ ꯋꯥꯔꯤ ꯁꯥꯕꯗꯨꯗ ꯑꯩꯈꯣꯏꯒꯤ ꯇꯣꯉꯥꯟ ꯇꯣꯉꯥꯟꯕ ꯁꯥꯏꯠꯀꯤ ꯀꯝꯃ꯭ꯌꯨꯅꯤꯇꯤꯁꯤꯡꯁꯤꯗ ꯍꯥꯏꯗꯤ ꯚꯥꯏꯑꯣꯂꯦꯟꯁꯀꯤ ꯊꯕꯛꯁꯦ ꯇꯣꯛꯅꯕ ꯑꯄꯤꯜ ꯇꯧꯕ ꯐꯥꯎꯕꯒꯤ ꯔꯤꯖꯣꯂꯨꯁꯟ ꯑꯃ ꯇꯥꯈꯤꯕꯗꯤ ꯂꯩꯔꯕꯅꯤ꯫ ꯑꯗꯨꯕꯨ ꯍꯥꯏꯔꯤꯕ ꯄꯤꯁ ꯇꯣꯛꯇꯣ ꯋꯥꯔꯤ ꯁꯥꯟꯅꯈ꯭ꯔꯕ ꯃꯇꯨꯡꯗꯗꯤ ꯑꯩꯈꯣꯏꯒꯤ ꯂꯥꯟꯗꯥꯔꯛꯄꯗꯤ ꯂꯦꯞꯄ ꯂꯩꯇ꯭ꯔꯤꯕꯅꯤ ꯍꯧꯖꯤꯛ ꯐꯥꯎꯕꯗꯤ꯫ ꯑꯗꯣ ꯃꯇꯥꯡꯁꯤꯗ ꯂꯥꯛꯆꯅꯤꯡꯉꯤꯁꯦ ꯑꯩꯈꯣꯏꯒꯤ ꯍꯥꯏꯗꯤ ꯁꯥꯟꯅꯈ꯭ꯔꯤꯕ ꯄꯤꯁ ꯇꯣꯛꯁꯦ ꯋꯥꯍꯟꯊꯣꯛ ꯂꯩꯕ꯭ꯔꯥ? ꯑꯗꯨꯒ ꯑꯩꯈꯣꯏꯒꯤ ꯒꯣꯔꯃꯦꯟꯅ ꯇꯧꯔꯤꯕꯁꯤꯅ ꯀꯩꯅꯣ, ꯃꯣꯏ ꯄꯔꯐꯣꯔꯃꯦꯟꯁꯁꯦ ꯍꯧꯖꯤꯛ ꯀꯔꯤ ꯇꯧꯔꯤꯒꯦ ꯍꯥꯏꯕ ꯋꯥꯐꯝꯗꯤ ꯑꯩꯈꯣꯏꯒꯤ ꯒꯣꯔꯃꯦꯟꯀꯤ ꯃꯔꯛꯇ ꯑꯩꯈꯣꯏꯒꯤ ꯂꯤꯗꯔ ꯁꯤꯟꯅꯕꯒꯤ ꯃꯇꯥꯡꯗ ꯑꯩꯈꯣꯏ ꯃꯣꯏ ꯃꯁꯦꯜꯒꯤ ꯃꯔꯛꯇ ꯑꯩꯈꯣꯏꯒꯤ ꯌꯥꯅꯗꯕ, ꯂꯤꯗꯔ ꯁꯤꯟꯅꯤꯡꯕꯒꯤ ꯋꯥꯐꯝꯁꯨ ꯐꯣꯡꯗꯣꯛꯈꯤꯕ ꯂꯩꯔꯦ꯫ ꯑꯗꯨ ꯑꯣꯏꯇꯥꯔꯗꯤ ꯂꯤꯗꯔꯁꯦ ꯁꯤꯜꯂꯒ ꯑꯩꯈꯣꯏꯒꯤ ꯁꯣꯂꯨꯁꯟꯁꯦ ꯄꯨꯔꯛꯄ ꯉꯝꯒꯗ꯭ꯔꯥ ꯍꯥꯏꯕ ꯋꯥꯐꯝꯗꯨꯅꯤ ꯂꯥꯛꯏꯕꯁꯦ꯫ ꯀꯃꯥꯏꯅ ꯊꯝꯕꯤꯕ ꯌꯥꯏ, ꯇꯥꯃꯣ ꯕꯪꯀꯤꯝ? ꯑꯍꯥꯟꯕꯗ ꯑꯩꯈꯣꯏꯒꯤ ꯃꯣꯏꯒꯤ ꯄꯤꯁ ꯄ꯭ꯔꯣꯁꯦꯁ ꯍꯧꯔꯛꯏꯕꯅꯦ ꯍꯥꯏꯗꯅ ꯗꯦꯜꯂꯤꯗ ꯋꯥꯔꯤ ꯁꯥꯟꯅꯈꯤꯕꯗꯣ ꯔꯤꯁꯦꯟꯠꯂꯤ꯫ ꯃꯅꯤꯄꯨꯔ ꯄ꯭ꯔꯖꯥ, ꯃꯅꯤꯄꯨꯔ ꯈꯨꯟꯅꯥꯏꯁꯤ ꯌꯥꯝ ꯎꯁꯤꯠꯇꯕꯒꯤ ꯑꯦꯛꯖꯥꯝꯄꯜꯅꯦ BJPꯅ ꯇꯧꯔꯤꯁꯦ꯫ ꯑꯣꯅꯔꯦꯕꯜ ꯄ꯭ꯔꯥꯏꯝ ꯃꯤꯅꯤꯁꯇꯔꯃꯛꯅ ꯆꯤꯌꯔ ꯂꯧꯗ꯭ꯔꯒꯁꯨ ꯌꯨꯅꯤꯌꯟ ꯍꯣꯝ ꯃꯤꯅꯤꯁꯇꯔ ꯁ꯭ꯔꯤ ꯑꯃꯤꯠ ꯁꯥꯍꯅ ꯆꯤꯌꯔ ꯂꯧꯕꯤꯌꯣꯕ꯫ ꯃꯣꯏꯒꯤ ꯀꯅꯥꯅꯣ, ꯀꯔꯤ ꯄꯇ꯭ꯔ, ꯁꯝꯕꯤꯠ ꯄꯇ꯭ꯔ ꯅꯨꯡ ꯄꯇ꯭ꯔꯗꯨꯅ ꯇꯧꯔꯒ ꯁꯤꯗꯩꯗ ꯂꯩꯕꯥꯛꯀꯤ ꯑꯁꯨꯛ ꯂꯨꯈ꯭ꯔꯕ ꯁꯦꯟꯁꯤꯇꯤꯞ ꯏꯁꯨꯁꯤꯗꯕꯨ ꯁꯝꯕꯤꯠ ꯄꯇ꯭ꯔꯅ ꯁꯤꯒꯤ ꯀꯩꯅꯣꯁꯤ ꯆꯤꯌꯔ ꯂꯧꯕ ꯌꯥꯕ꯭ꯔꯕ? ꯀꯩꯗꯧꯕꯩꯅꯣꯕ ꯁꯤꯁꯦ? ꯎꯁꯤꯠꯇ꯭ꯔꯤꯔꯕ ꯃꯅꯤꯄꯨꯔ ꯄ꯭ꯔꯖꯥꯁꯦ? ꯁꯨꯛ ꯋꯥꯅꯔꯕ ꯃꯇꯝꯁꯤꯗ ꯀꯩꯗꯧꯕꯩꯅꯣꯕ? ꯍꯣꯝ ꯃꯤꯅꯤꯁꯇꯔ MOSꯅ ꯐꯥꯎꯗ ꯑꯣꯏꯔꯁꯨ ꯇꯧꯔꯝꯃꯣꯕ꯫ ꯀꯩꯗꯧꯕꯩꯅꯣꯕ ꯁꯤꯗ ꯁꯝꯕꯤꯠ ꯄꯇ꯭ꯔꯥꯅ ꯇꯧꯔ ꯇꯧꯔꯤꯁꯦ? ꯁꯤꯗꯩꯗ ꯀꯣꯛ ꯀꯣꯛ ꯀꯨꯟꯗꯅ ꯁꯤꯗ ꯇꯣꯉꯥꯟꯅ ꯀꯥꯡꯂꯨꯞ ꯐꯨꯔꯨꯞ ꯈꯨꯗꯤꯡꯃꯛꯀꯤ MLA minister ꯄꯨꯝꯅꯃꯛ ꯑꯥꯗ ꯆꯦꯟꯁꯤꯜꯂꯤꯁꯦ ꯃꯥꯒ ꯎꯅꯔꯨꯅꯕ꯭ꯔꯕ? ꯑꯁꯤ ꯑꯃ ꯑꯩ ꯍꯥꯏꯅꯤꯡꯉꯦ꯫ ꯑꯗꯒꯤ ꯀꯩꯅꯣ ꯇꯧꯔꯦ, ꯍꯥꯏꯔꯤꯕ ꯃꯌꯥꯝꯁꯤꯁꯨ ꯃꯇꯝ ꯀꯨꯏꯅ ꯑꯦꯁꯦꯝꯕ꯭ꯂꯤꯗꯁꯨ ꯑꯃꯠꯇ ꯑꯣꯏꯅ ꯄꯨꯟꯃꯤꯟꯅꯗ꯭ꯔꯕꯅꯤꯅ, ꯁꯦꯟꯇꯔꯗ ꯍꯟꯗꯛ ꯀꯧꯔꯛꯏꯁꯤꯗꯤ ꯀꯨꯀꯤꯒꯤꯁꯨ, ꯅꯥꯒꯥꯒꯤꯁꯨ, ꯃꯩꯇꯩꯒꯤꯁꯨ ꯄꯨꯟꯅ ꯔꯥꯎꯟ ꯇꯦꯕꯜ ꯑꯃꯗꯒ ꯐꯝꯃꯤꯟꯅꯔꯒ ꯑꯃꯨꯛꯇꯪꯗꯤ ꯎꯅꯕꯒꯤ ꯑꯗꯨꯒꯨꯝꯕ ꯀꯩꯅꯣ ꯑꯃ ꯇꯧꯒꯗ꯭ꯔꯥ ꯍꯥꯏꯗꯅ ꯄ꯭ꯔꯖꯥꯅ ꯑꯦꯛꯁꯄꯦꯛ ꯇꯧꯔꯨꯕꯅꯦꯕ꯫ ꯑꯗꯨꯁꯨ ꯇꯧꯗꯦ꯫ ꯀꯨꯀꯤꯒꯤ ꯇꯣꯉꯥꯟ ꯑꯃ, ꯅꯥꯒꯥꯏ ꯇꯣꯉꯥꯟ ꯑꯃ, ꯃꯩꯇꯩ ꯇꯣꯉꯥꯟ ꯑꯃ ꯑꯗꯨꯃꯥꯏꯅ ꯇꯧꯋꯦ꯫ ꯑꯗꯨꯗꯤ ꯑꯄꯨꯟꯕꯒꯤ ꯃꯤꯇꯤꯡ ꯅꯠꯇ꯭ꯔꯤꯑꯕ꯫ ꯑꯗꯨꯗ ꯐꯥꯎ, ꯗꯦꯜꯂꯤꯗꯨꯗ ꯐꯥꯎ ꯄꯨꯟꯅ ꯃꯣꯏ ꯃꯁꯦꯟꯁꯦ, MLA minister VIP ꯃꯁꯦꯟꯗꯣ ꯃꯣꯏ ꯃꯁꯦꯟ ꯐꯥꯎ ꯐꯝꯃꯤꯟꯅꯔꯒ ꯋꯥꯔꯤ ꯁꯥꯕꯒꯤ ꯄꯣꯔꯝꯗꯣ ꯌꯥꯠꯄ ꯍꯧꯕ ꯉꯝꯗ꯭ꯔꯤꯑꯕ꯫ ꯆꯥ ꯀꯞ ꯑꯃꯃꯝꯇꯪꯁꯨ ꯊꯛꯃꯤꯟꯅꯧꯕ ꯋꯥꯔꯤ ꯁꯥꯗ꯭ꯔ ꯐꯥꯎꯗ꯫ ꯑꯗꯨ ꯐꯥꯎꯕ ꯌꯥꯠꯄ ꯉꯝꯗ꯭ꯔꯤꯑꯕ꯫ ꯁꯤꯗꯁꯨ ꯀꯩꯅꯣ ꯇꯧꯗꯦ꯫ ꯑꯗꯒꯤ ꯑꯩꯅ ꯑꯃꯒ ꯍꯥꯏꯅꯤꯡꯕꯁꯦ, ꯃꯣꯏ 10ꯗꯣ ꯇꯣꯛꯈ꯭ꯔꯁꯦꯕ꯫ ꯃꯣꯏ ꯑꯅꯤꯁꯦ, ꯀꯦꯕꯤꯅꯦꯠ ꯃꯤꯅꯤꯁꯇꯔ ꯑꯅꯤꯁꯦ, ꯃꯁꯤ ꯃꯣꯏꯗ ꯁꯦꯂꯔꯤ ꯄꯤꯕ, ꯑꯗꯒꯤ ꯆꯥꯛꯊꯨꯡ ꯄꯤꯕ ꯄꯤꯗꯕ, ꯑꯩ ꯑꯗꯨꯋꯥꯏꯗ ꯀꯌꯥ ꯀꯩꯅꯣ ꯇꯧꯖꯔꯔꯣꯏꯒꯦ꯫ ꯃꯣꯏꯁꯦ ꯀꯨꯀꯤ ꯈꯛꯇꯒꯤ ꯃꯤꯅꯤꯁꯇꯔ ꯅꯠꯇꯦꯕ, ꯑꯦꯅꯤ ꯄꯥꯔꯇꯤꯀꯨꯂꯔ ꯀꯝꯃ꯭ꯌꯨꯅꯤꯇꯤ ꯑꯃꯒꯤ ꯃꯤꯅꯤꯁꯇꯔ ꯅꯠꯇꯦꯕ, ꯃꯅꯤꯄꯨꯔ ꯄꯨꯂꯞꯀꯤ ꯃꯟꯇ꯭ꯔꯤꯅꯦꯕ ꯃꯣꯏꯅ ꯍꯧꯖꯤꯛ ꯑꯣꯏꯔꯤꯁꯦ꯫ ꯑꯩꯈꯣꯏꯅ ꯀꯩꯅꯣ ꯑꯃ, ꯃꯥꯅ ꯄꯥꯏꯔꯤꯕ ꯕꯤꯚꯥꯒꯇꯨꯒꯤ ꯃꯇꯥꯡꯗ, ꯃꯥꯒꯤ ꯄꯣꯔꯠꯐꯣꯂꯤꯑꯣꯗꯨꯒ ꯃꯔꯤ ꯂꯩꯅꯕ ꯃꯇꯥꯡꯗ ꯗꯤꯐꯤꯀꯜꯇꯤꯁ ꯑꯃ, ꯄ꯭ꯔꯣꯕ꯭ꯂꯦꯝ ꯑꯃ ꯄ꯭ꯔꯖꯥ ꯃꯤꯌꯥꯝꯁꯤꯅ ꯊꯦꯡꯅꯔꯛꯄ ꯃꯇꯝꯗ, ꯀꯟꯁꯔꯟ ꯃꯤꯅꯤꯁꯇꯔꯗꯨ ꯎꯅꯒꯦ ꯍꯥꯏꯕ ꯃꯇꯝꯗ ꯍꯧꯖꯤꯛ ꯎꯅꯕ ꯐꯪꯈꯤꯗ꯭ꯔꯥꯕ? ꯑꯗꯨ ꯑꯣꯏꯇꯥꯔꯗꯤ ꯐꯪꯐꯝ ꯊꯣꯛꯄ ꯆꯥꯛꯊꯨꯡ ꯈꯨꯗꯤꯡꯃꯛ, ꯒꯚꯔꯟꯃꯦꯟꯠꯀꯤ ꯁ꯭ꯀꯤꯝ, ꯄꯣꯂꯤꯁꯤ, ꯄ꯭ꯔꯣꯒ꯭ꯔꯥꯝ ꯈꯨꯗꯤꯡꯃꯛꯇꯤ ꯃꯣꯏꯗ ꯂꯣꯏꯅ ꯌꯧꯕ꯫ ꯑꯗꯨꯒꯤ ꯃꯈꯥꯗ ꯄꯥꯏꯊꯔꯤꯕ ꯃꯌꯥꯝꯁꯤꯅ ꯀꯃꯟ ꯃꯦꯟꯗꯗꯤ ꯑꯝꯇ ꯔꯤꯆ ꯑꯥꯎꯠ ꯇꯧꯔꯛꯇꯕ꯫ ꯑꯗꯨ ꯑꯣꯏꯇꯥꯔꯒꯗꯤ ꯁꯔꯀꯥꯔ ꯄꯥꯏꯃꯤꯟꯅꯔꯤꯕ ꯑꯩꯈꯣꯏꯒꯤ MLA minister ꯃꯌꯥꯝ, BJPꯒꯤ ꯃꯔꯛꯇ ꯂꯩꯔꯤꯕ ꯃꯣꯏ ꯃꯁꯦꯟꯁꯤ ꯈꯛꯇ ꯅꯠꯇ꯭ꯔꯕ ꯁꯤꯒꯤ ꯕꯦꯅꯤꯐꯤꯠ ꯁꯤꯌꯔ ꯇꯧꯅꯗꯣꯏꯁꯦ? ꯑꯗꯨ ꯑꯣꯏꯇꯥꯔꯗꯤ ꯃꯔꯛꯁꯤꯗꯩꯗ ꯏꯔꯥꯡꯒꯤ ꯅꯃꯥꯗ, ꯂꯥꯟꯒꯤ ꯅꯃꯥꯗ ꯀꯔꯤꯅꯣꯝ ꯇꯧꯔꯕ꯭ꯔꯥ ꯍꯥꯏꯕꯁꯦ ꯑꯩꯈꯣꯏ ꯆꯤꯡꯅꯗꯕ ꯉꯝꯗꯦꯕ꯫ ꯑꯗꯨꯒ ꯑꯇꯣꯞꯄ ꯂꯣꯏ ꯇꯣꯛꯈ꯭ꯔꯣꯅꯦ, ꯃꯅꯤꯄꯨꯔ ꯌꯥꯝꯅ ꯅꯨꯡꯁꯤꯕ, ꯃꯩꯇꯩ ꯐꯨꯔꯨꯞꯄꯨ ꯌꯥꯝꯅ ꯅꯨꯡꯁꯤꯕ, ꯋꯥꯍꯩ ꯈꯨꯗꯤꯡꯒꯤ 2000ꯒꯤ ꯄꯨꯋꯥꯔꯤ ꯍꯦꯜꯂꯕ ꯃꯅꯤꯄꯨꯔꯒꯨꯝꯂꯕ ꯍꯥꯏꯗꯅ ꯍꯦꯛꯇ ꯑꯣꯅꯔꯦꯕꯜ ꯆꯤꯐ ꯃꯤꯅꯤꯁꯇꯔꯅ ꯁꯩꯊꯥꯕꯗꯣ, ꯃꯅꯤꯄꯨꯔꯗꯤ ꯌꯥꯝ ꯅꯨꯡꯁꯤꯕ꯫ ꯃꯅꯤꯄꯨꯔ ꯊꯨꯒꯥꯏꯕꯗ ꯃꯥꯡꯖꯤꯟ ꯊꯥꯔꯤꯕ ꯃꯣꯏ ꯑꯅꯤꯗꯣ, ꯃꯣꯏꯅ ꯉꯥꯏꯍꯥꯛ ꯂꯩꯇꯅ ꯂꯦꯞꯄ ꯂꯩꯇꯅ ꯆꯦ ꯊꯥꯔꯤꯕ ꯃꯌꯥꯝꯗꯨꯒꯤ ꯃꯊꯛꯇꯅꯦ, ꯏꯆꯝ ꯆꯝꯕ ꯆꯦ ꯅꯣꯇꯤꯁ ꯑꯃꯐꯥꯎꯕ ꯊꯥꯗꯦꯕ꯫ ꯁꯤꯅꯦꯕ꯫ ꯁꯣꯝꯗꯗꯤ ꯀꯨꯀꯤꯒ ꯌꯦꯛꯅꯕꯒ ꯌꯥꯝ ꯃꯥꯜꯍꯟꯗ꯭ꯔꯣ BJP ꯁꯔꯀꯥꯔꯁꯦ? ꯃꯩꯇꯩꯒꯤꯗ ꯈꯟꯕꯒ ꯃꯥꯜꯍꯟꯗ꯭ꯔꯣ? ꯁꯤꯁꯨ ꯗ꯭ꯔꯃꯥ ꯃꯈꯜ ꯑꯃꯅꯦꯕ꯫ ꯁ꯭ꯋꯥꯏ ꯚꯦꯂꯤ ꯃꯅꯨꯡꯁꯤꯗ ꯑꯩꯈꯣꯏ BJP ꯁꯔꯀꯥꯔꯁꯤꯗꯤ, ꯃꯅꯤꯄꯨꯔꯒꯤ ꯆꯤꯐ ꯃꯤꯅꯤꯁꯇꯔꯁꯤꯗꯤ ꯃꯩꯇꯩꯒꯤ ꯌꯥꯝ ꯈꯟꯕꯅꯦ, ꯃꯥꯗꯤ ꯀꯨꯀꯤ ꯌꯥꯗꯕꯅꯦꯒ ꯈꯜꯍꯟꯅꯕꯒꯤ ꯑꯗꯨꯒꯤ ꯀꯟꯁꯦꯞ ꯑꯃ ꯁꯥꯒꯠꯅꯕꯁꯨ ꯑꯃꯨꯛ ꯇꯧꯔꯤꯑꯕ꯫ ꯑꯗꯨ ꯏꯍꯣ ꯍꯣꯅ ꯄ꯭ꯔꯖꯥꯅ ꯂꯣꯏꯅ ꯎꯕ ꯐꯪꯉꯦꯕ ꯍꯥꯏꯔꯤꯕ ꯈꯨꯗꯤꯡꯃꯛꯁꯦ꯫ ꯑꯗꯒꯤ ꯁꯥꯟꯇꯤ ꯂꯣꯏꯁꯤꯜꯍꯟꯕꯤꯌꯣ ꯍꯥꯏꯔꯒ ꯁꯤꯗꯩꯗ ꯄꯦꯀꯦꯖ ꯃꯌꯥꯝ ꯄꯨꯊꯔꯛꯑꯦ ꯍꯥꯏꯔꯒ ꯁꯣꯝꯗ ꯊꯣꯛꯏꯕ ꯔꯤꯌꯦꯜ ꯍꯦꯄꯅꯤꯡ, ꯔꯤꯌꯦꯜ ꯏꯁꯨꯁꯤꯗꯒꯤ ꯇ꯭ꯋꯤꯁ ꯇꯧꯈꯤꯅꯕ ꯍꯣꯠꯅꯩꯌꯦꯕ꯫ ꯑꯁꯤꯒꯨꯝꯕ ꯃꯌꯥꯝꯁꯦ ꯃꯍꯥꯛꯅ ꯁꯥꯅꯤꯅ ꯍꯥꯏꯔꯤꯕ ꯑꯣꯅꯔꯦꯕꯜ ꯆꯤꯐ ꯃꯤꯅꯤꯁꯇꯔ ꯃꯁꯥꯃꯛꯅ ꯍꯥꯏꯈꯤꯕꯅꯦ, 13,264 houses were burnt ꯍꯥꯏꯕꯅꯦꯕ ꯃꯍꯥꯛꯀꯤ ꯁ꯭ꯇꯦꯠꯃꯦꯟꯗ, ꯅ꯭ꯌꯨꯁꯄꯦꯄꯔꯗ ꯌꯥꯎꯕꯅꯦ꯫ ꯑꯗꯨ ꯁꯥꯅꯤ ꯍꯥꯏꯔꯤꯁꯤꯅ 7000ꯃꯨꯛꯀꯤ꯫ ꯐꯔꯦ, ꯂꯣꯏꯅꯃꯛ ꯁꯥꯕ ꯉꯝꯗ꯭ꯔꯁꯨ 7000 ꯁꯥꯔꯒꯁꯨ ꯁꯥꯗꯧꯔꯤꯕ ꯖꯒꯥꯁꯤ ꯀꯗꯥꯏꯋꯥꯏꯗꯅꯣ ꯑꯩꯈꯣꯏ BJP ꯁꯔꯀꯥꯔꯗꯒꯤ ꯈꯪꯅꯤꯡꯉꯦꯕ꯫ ꯃꯥꯒꯤ ꯃꯥꯒꯤ ꯍꯥꯟꯅꯒꯤ ꯂꯩꯐꯝꯗꯣ ꯃꯔꯝꯗꯝ ꯃꯔꯩꯀꯥꯏ ꯈꯨꯡꯒꯪꯗꯨꯗ ꯍꯟꯖꯜꯍꯟꯕ ꯉꯝꯗ ꯇꯥꯔꯒꯗꯤ ꯁꯤ ꯑꯃꯨꯛ ꯁꯥꯔꯦ, ꯁꯥꯅꯤ ꯍꯥꯏꯔꯦ꯫ ꯁꯤꯗ ꯏꯟ ꯇꯥꯔꯝꯁ ꯑꯣꯐ ꯀꯔꯣꯔ ꯀꯌꯥꯅꯣ ꯑꯃꯅ ꯁꯔꯀꯥꯔꯁꯤꯅ ꯀꯥꯏꯊꯔꯅꯤ꯫ ꯁꯤꯗ ꯃꯣꯏꯅ ꯀ꯭ꯔꯦꯗꯤꯠ ꯂꯧꯅꯕ ꯍꯣꯠꯅꯔꯤ꯫ ꯑꯗꯨ ꯃꯤꯒꯤ ꯍꯥꯟꯅꯒꯤ ꯍꯧꯔꯛꯐꯝ, ꯆꯥꯎꯔꯛꯐꯝ, ꯂꯩꯔꯛꯐꯝꯗꯨꯗ ꯍꯟꯖꯜꯍꯟꯕ ꯉꯝꯗ ꯇꯥꯔꯒꯗꯤ ꯃꯣꯏꯅ ꯁꯥꯗꯧꯔꯤꯕ ꯌꯨꯝꯁꯦ it's a wastage of public money ꯅꯠꯇꯕ꯭ꯔꯥꯕ? ꯑꯁꯤꯒꯨꯝꯕꯁꯦ꯫ ꯑꯗꯒꯤ ꯍꯥꯟꯅꯒꯤ ꯈꯔꯁꯨ ꯂꯩꯖꯈ꯭ꯔꯦ, ꯄ꯭ꯔꯤ ꯐꯦꯕ꯭ꯔꯤꯀꯦꯇꯦꯠ ꯍꯥꯎꯁ ꯍꯥꯏꯗꯅ ꯇꯦꯝꯄꯔꯔꯤ ꯁꯦꯜꯇꯔ ꯈꯔ ꯑꯃꯨꯛ ꯁꯥꯈ꯭ꯔꯦ, ꯑꯗꯨꯗꯅ ꯀꯔꯣꯔ ꯀꯌꯥ ꯑꯃ ꯂꯣꯏꯁꯤꯟꯈ꯭ꯔꯦ꯫ ꯑꯁꯤꯒꯨꯝꯃꯥꯏꯅ ꯇꯧꯔ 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 ꯇꯧꯔꯒ ꯑꯩꯈꯣꯏꯒꯤ ꯃꯁꯥꯒꯤ ꯂꯩꯐꯝ ꯍꯧꯔꯛꯐꯝꯗꯅ ꯍꯟꯖꯜꯍꯟꯗꯕ, ꯄꯩꯁꯥꯅ ꯄꯪꯃꯥꯡꯗ ꯃꯥꯡꯍꯟꯕ ꯍꯥꯏꯕꯁꯦ, ꯁꯤ ꯉꯥꯏꯍꯥꯛꯀꯤ ꯃꯤꯇ꯭ꯔꯪ ꯇꯧꯕꯒ ꯆꯞ ꯃꯥꯟꯅꯩꯌꯦꯕ꯫ ꯑꯗꯒꯤ ꯅꯤꯉꯣꯜ ꯆꯥꯛꯀꯧꯕꯒꯤ ꯍꯥꯏꯔꯣ, ꯂꯨꯄꯥ 1000, ꯉꯁꯥꯏ ꯏꯅꯦꯅ ꯍꯥꯏꯕꯤꯈꯤꯕꯗꯣ, 1000 ꯍꯥꯏꯌꯦ꯫ 4000 ꯁꯨꯔꯦꯌꯦ ꯄꯤꯈꯤꯕ, ꯍꯟꯗꯛ ꯄꯤꯗꯧꯔꯤꯕ 1000ꯁꯤꯒ 5000ꯅꯦꯌꯦ꯫ ꯑꯩ ꯑꯣꯏꯅ ꯄꯤꯔꯒꯦꯕ 5000ꯗꯣ꯫ ꯃꯤꯑꯣꯏꯕ ꯑꯃꯅ ꯍꯧꯖꯤꯛꯀꯤ ꯆꯥꯎꯈꯠꯂꯕ ꯑꯁꯨꯛꯀꯤ ꯃꯇꯤꯛ ꯑꯦꯛꯁꯄꯦꯟꯗꯤꯆꯔ ꯋꯥꯡꯉꯕ ꯃꯇꯝꯁꯤꯗꯕꯨ ꯊꯥ 18ꯗꯕꯨ, 18 ꯃꯟꯁꯇ ꯍꯧꯖꯤꯛꯀꯤ ꯃꯇꯝꯁꯤꯗ ꯃꯤꯑꯣꯏꯕ ꯑꯃꯅ ꯂꯨꯄꯥ 5000ꯅ ꯁꯔꯚꯥꯏꯚ ꯇꯧꯕ ꯉꯝꯒꯗ꯭ꯔꯕ? ꯑꯝꯇ ꯏꯃꯦꯖꯤꯟ ꯇꯧꯕꯤꯌꯣꯕ꯫ 5000꯫ ꯊꯥ 18ꯗ ꯂꯨꯄꯥ 5000 ꯑꯩ ꯄꯤꯔꯒꯦꯕ, ꯑꯩ ꯄꯤꯖꯒꯦꯕ, 5000ꯗꯨꯅ ꯍꯤꯡꯕ ꯉꯝꯒꯗ꯭ꯔꯥ ꯌꯦꯡꯁꯦꯕ꯫ ꯀꯔꯤ ꯁꯤꯖꯤꯟꯅꯔꯒꯅꯣꯕ ꯍꯤꯡꯗꯣꯏꯁꯦ ꯍꯧꯖꯤꯛ? ꯑꯁꯤꯒꯨꯝꯕ ꯉꯥꯏꯍꯥꯛꯀꯤ ꯃꯤꯇ꯭ꯔꯪ ꯖꯥꯗꯨ ꯇꯧꯕꯁꯦ ꯇꯧꯒꯅꯣ ꯍꯥꯏꯕ, ꯇꯧꯕꯤꯔꯅꯣ ꯍꯥꯏꯕ꯫ ꯑꯗꯨ ꯁꯔꯨꯛꯄꯨꯗꯤ ꯂꯥꯟꯁꯤ ꯂꯣꯏꯁꯟꯅꯕ ꯍꯣꯠꯅꯕꯤꯌꯣ ꯍꯥꯏꯕ꯫ ꯂꯥꯟꯁꯤ ꯂꯣꯏꯁꯟꯅꯕ ꯍꯣꯠꯅꯕꯤꯌꯣꯕ꯫ ꯑꯗꯨꯅ ꯍꯧꯖꯤꯛ ꯑꯃ ꯇꯣꯄꯤꯛꯁꯤꯒ ꯃꯔꯤ ꯂꯩꯅꯅ ꯑꯩꯅ ꯇꯦꯟꯇꯛꯅ ꯊꯝꯖꯔꯕꯗ, ꯑꯩꯈꯣꯏ ꯀꯅꯥꯅ ꯑꯣꯏꯁꯅꯨ, ꯀꯅꯥꯅ ꯑꯣꯏꯁꯅꯨ, ꯑꯩ ꯄꯥꯔꯇꯤꯀꯨꯂꯔ ꯀꯝꯃ꯭ꯌꯨꯅꯤꯇꯤ ꯑꯃꯒꯤ ꯋꯥ ꯅꯠꯇꯦ꯫ ꯃꯩꯇꯩꯅꯕꯨ ꯑꯣꯏꯁꯅꯨ, ꯑꯃꯅꯕꯨ ꯑꯣꯏꯁꯅꯨ, ꯑꯃꯅꯕꯨ ꯑꯣꯏꯁꯅꯨ, ꯃꯅꯤꯄꯨꯔ ꯀꯩꯗꯧꯉꯩꯗꯁꯨ ꯃꯆꯦꯠ ꯇꯥꯕꯒꯤ ꯗꯤꯃꯥꯟꯁꯦ ꯑꯃ ꯑꯣꯏꯊꯣꯛꯑꯣꯏ꯫ ꯑꯗꯨꯒ ꯑꯦꯅꯤ ꯀꯝꯃ꯭ꯌꯨꯅꯤꯇꯤꯁꯤꯡꯅꯁꯨ ꯈꯪꯖꯤꯟꯕꯤꯒꯗꯕꯁꯦ, ꯃꯅꯤꯄꯨꯔꯗ ꯑꯩꯈꯣꯏ ꯃꯆꯦꯠ ꯇꯥꯕꯒꯤ, ꯁꯤꯒꯤ ꯌꯨꯅꯤꯌꯟ ꯇꯦꯔꯤꯇꯣꯔꯤꯒꯤ ꯁꯦꯄꯔꯦꯠ ꯑꯦꯗꯃꯤꯅꯤꯁꯇ꯭ꯔꯦꯁꯟꯒꯨꯝꯕꯒꯤ ꯁꯤꯒꯤ ꯗ꯭ꯔꯤꯝꯁꯦ ꯔꯤꯌꯦꯂꯥꯏꯁ ꯁꯨꯡꯇꯧ ꯇꯧꯔꯣꯏ꯫ ꯀꯅꯥ ꯑꯃꯠꯇꯅꯁꯨ ꯌꯥꯔꯣꯏ꯫ ꯑꯩꯈꯣꯏ ꯅꯨꯡꯁꯤ ꯆꯥꯟꯅꯅ ꯑꯃꯠꯇ ꯑꯣꯏꯅ ꯅꯨꯡꯁꯤꯅꯅ ꯍꯤꯡꯃꯤꯟꯅꯒꯗꯕꯅꯤ꯫ ꯑꯗꯨꯒ ꯑꯃꯨꯛ ꯑꯩꯈꯣꯏꯒꯤ ꯀꯩꯅꯣꯁꯦ, ꯃꯁꯤ ꯇꯧꯔꯛꯄ ꯃꯇꯝꯗ ꯁꯔꯀꯥꯔꯁꯤꯅ ꯃꯗꯨꯗꯤ ꯌꯥꯅꯤ, ꯃꯗꯨ ꯐꯥꯎꯗꯤ ꯌꯥꯔꯣꯏ, ꯁꯤ ꯑꯃꯗꯤ ꯅꯣꯏꯅ ꯍꯥꯏꯗꯨ ꯌꯥꯏ ꯅꯠꯇ꯭ꯔꯒ ꯌꯥꯗꯦ ꯍꯥꯏꯕ ꯃꯣꯏꯒꯤ ꯀ꯭ꯂꯤꯌꯔ ꯁ꯭ꯇꯦꯟ, ꯃꯣꯏꯒꯤ clear approval or clear rejectionꯗꯨ ꯄꯤꯒꯗꯕꯅꯤ꯫ ꯁꯨꯝ ꯐꯕ ꯁꯥꯔꯒ ꯆꯅꯩ ꯐꯨꯅꯩꯅꯔꯒ ꯂꯩꯔꯒ ꯁ꯭ꯋꯥꯏꯗ ꯕ꯭ꯂꯦꯝ ꯒꯦꯝ ꯇꯧꯒꯗꯕ ꯅꯠꯇꯦꯕ꯫ ꯑꯁꯤꯒꯨꯝꯕ ꯃꯌꯥꯝꯁꯦ ꯑꯩꯈꯣꯏ ꯀꯩꯅꯣ ꯇꯧꯍꯟꯅꯤꯡꯗꯦ꯫ ꯑꯗꯨꯅ ꯑꯁꯤꯒꯨꯝꯕ ꯁꯥꯟꯇꯤ ꯂꯣꯏꯁꯤꯜꯍꯜꯂꯣ ꯍꯥꯏꯔꯒ ꯑꯩꯈꯣꯏ ꯂꯝꯕꯤ ꯁꯦꯝꯃꯅꯤ ꯍꯥꯏꯈꯤꯒꯨꯝꯕ, ꯑꯗꯒꯤ ꯑꯩꯈꯣꯏ ꯍꯤꯜ ꯑꯦꯔꯤꯌꯥꯁ ꯀꯃꯤꯇꯤꯒꯤ ꯁꯤꯒꯤ ꯗꯤꯁꯇ꯭ꯔꯤꯛ ꯑꯣꯇꯣꯅꯣꯃꯁ ꯗꯤꯁꯇ꯭ꯔꯤꯛ ꯀꯥꯎꯟꯁꯤꯜꯒꯤ ꯑꯩꯈꯣꯏꯒꯤ ꯏꯂꯦꯛꯁꯟꯁꯦ ꯀꯌꯥꯔꯛꯅꯣ ꯃꯅꯤꯄꯨꯔꯒꯤ BJP ꯁꯔꯀꯥꯔꯅ ꯋꯥꯁꯛꯏꯁꯦ? ꯑꯦꯁꯦꯝꯕ꯭ꯂꯤꯗ ꯑꯃꯨꯛ ꯋꯥꯁꯛꯈ꯭ꯔꯦ, ꯑꯗꯒꯤ ꯀꯦꯕꯤꯅꯦꯠ ꯗꯤꯁꯤꯁꯟ ꯑꯃꯨꯛ ꯀꯌꯥꯔꯛ ꯂꯧꯈ꯭ꯔꯦ꯫ BJPꯒꯤ ꯀꯦꯕꯤꯅꯦꯠ ꯃꯤꯅꯤꯁꯇꯔꯈꯩ ꯃꯣꯏ ꯃꯁꯦꯟ, ꯏꯟꯀ꯭ꯂꯨꯗꯤꯡ ꯆꯤꯐ ꯃꯤꯅꯤꯁꯇꯔ ꯍꯤꯝꯁꯦꯜꯐ ꯌꯥꯎꯔꯒ ꯑꯩꯈꯣꯏ ꯁꯦꯞꯇꯦꯝꯕꯔꯗ ꯑꯃꯨꯛ ꯇꯧꯔꯅꯤ, ꯑꯣꯛꯇꯣꯕꯔꯗ ꯑꯃꯨꯛ ꯇꯧꯔꯅꯤ ꯍꯥꯏ, ꯑꯃꯃꯨꯛ ꯇꯧ, ꯊꯥ ꯊꯥꯔꯛꯏꯕ, ꯅꯨꯃꯤꯠ ꯊꯥꯔꯛꯏꯕ ꯃꯇꯝꯁꯦ ꯀꯌꯥꯝ ꯌꯥꯝꯃꯦ? ꯉꯁꯤꯐꯥꯎ ꯄꯥꯡꯊꯣꯛꯄ ꯉꯝꯗꯦ꯫ ꯑꯗꯨ ꯍꯧꯖꯤꯛꯅ ꯑꯃꯨꯛ ꯑꯦꯛꯁꯇꯦꯟ ꯇꯧꯔꯦ, ꯑꯟꯂꯣꯐꯨꯜ ꯑꯣꯏꯕ ꯃꯑꯣꯡꯗ꯫ ꯑꯁꯤꯒꯨꯝꯕ ꯃꯌꯥꯝꯁꯤꯅꯗꯤ ꯆꯤꯡꯒꯤ ꯄ꯭ꯔꯖꯥꯁꯤꯡ ꯁꯥꯎꯔꯛꯄ ꯇꯥꯕꯅꯦꯕ꯫ ꯆꯤꯡꯒꯤ ꯄ꯭ꯔꯖꯥ ꯌꯥꯝ ꯅꯨꯡꯁꯤꯕ ꯁꯥꯔꯒ ꯆꯤꯡꯒꯤ ꯄ꯭ꯔꯖꯥꯅ ꯌꯥꯅꯤꯡꯗꯕ, ꯁꯥꯎꯅꯤꯡꯕ, ꯑꯟꯂꯣꯐꯨꯜ ꯑꯣꯏꯕ, ꯑꯩꯈꯣꯏꯒꯤ ꯑꯦꯟꯇꯤ ꯄꯤꯄꯜ ꯑꯣꯏꯕ, ꯑꯟꯀꯣꯟꯁꯇꯤꯇ꯭ꯌꯨꯁꯅꯦꯜ ꯑꯣꯏꯕ ꯉꯥꯛꯇ ꯇꯧꯔꯤꯁꯦ, ꯃꯁꯤꯅꯗꯤ ꯑꯗꯨꯝ ꯁꯥꯎꯔꯛꯄ ꯇꯥꯕꯅꯦꯕ꯫ ꯃꯁꯤ BJP ꯁꯔꯀꯥꯔꯅ ꯃꯣꯏꯒꯤ ꯗꯤꯚꯥꯏꯠ ꯑꯦꯟ ꯔꯨꯜ ꯄꯣꯂꯤꯁꯤ ꯇꯧꯔꯒ ꯁꯝ ꯄꯣꯂꯤꯇꯤꯀꯦꯜ ꯒꯦꯟꯁ ꯈꯔ ꯐꯪꯅꯕꯒꯤ ꯍꯣꯠꯅꯔꯨꯕꯒꯤ ꯃꯣꯏꯒꯤ ꯍꯤꯗꯟ ꯄꯣꯂꯤꯁꯤ ꯈꯔꯗꯣ ꯉꯁꯤꯗꯤ ꯃꯩꯔꯤꯛꯄꯤꯗꯒꯤ ꯃꯩꯖꯥꯎꯕꯤ ꯍꯧꯔꯛꯄꯅꯦ ꯍꯥꯏꯕꯁꯦ, ꯉꯁꯤꯗꯤ ꯃꯌꯦꯛ ꯂꯥꯔꯕ ꯈꯨꯗꯝꯅꯦꯕ ꯊꯣꯛꯏꯕ ꯊꯧꯗꯣꯛꯁꯤꯅ꯫ ꯑꯗꯨꯅ ꯊꯥ 18 ꯍꯦꯜꯂꯕ ꯍꯥꯏꯕꯁꯦ ꯐꯥꯒꯤ ꯅꯠꯇꯦ꯫ ꯂꯩꯕꯥꯛ ꯃꯤꯌꯥꯝꯁꯤ ꯌꯥꯝ ꯋꯥꯅꯔꯦ꯫ ꯑꯩꯈꯣꯏꯒꯤ ꯍꯦꯛ ꯍꯥꯏꯔꯨꯕꯒ ꯃꯌꯥꯝ ꯄꯨꯟꯅ ꯑꯃꯠꯇ ꯑꯣꯏꯅ ꯂꯦꯞꯃꯤꯟꯅꯒꯗꯕꯅꯤ, ꯑꯃꯠꯇ ꯑꯣꯏꯅ ꯂꯦꯞꯃꯤꯟꯅꯒꯗꯕꯅꯤ ꯍꯥꯏ꯫ ꯑꯩꯕꯨ ꯆꯤꯐ ꯃꯤꯅꯤꯁꯇꯔꯔꯣ? ꯅꯠꯇꯦ꯫ ꯃꯤꯆꯝ ꯄ꯭ꯔꯖꯥ ꯃꯤꯌꯥꯝꯁꯤꯕꯨ, ꯀꯃꯟ ꯃꯦꯟꯁꯤ ꯑꯩꯈꯣꯏ ꯁꯣꯂꯤꯗꯔꯤꯇꯤ ꯎꯠꯇꯧ ꯃꯉꯥꯏꯔꯦ, ꯅꯨꯡꯉꯥꯏꯇꯕ ꯄꯦꯟꯗꯕ ꯐꯣꯡꯗꯣꯛꯇꯧ ꯃꯉꯥꯏꯔꯦ꯫ ꯑꯩꯈꯣꯏꯕꯨ ꯃꯟꯇ꯭ꯔꯤꯔꯣ, MLAꯔꯣ, ꯑꯩꯈꯣꯏꯕꯨ ꯁꯔꯀꯥꯔ ꯄꯥꯏꯔꯤꯕꯣ? ꯑꯩꯈꯣꯏꯒ ꯆꯞ ꯃꯥꯟꯅꯗꯧ ꯑꯣꯏꯔ ꯇꯥꯔꯒꯗꯤ ꯑꯩꯈꯣꯏꯁꯨ ꯃꯥꯏ ꯐꯝꯐꯝꯗꯨꯗ ꯐꯝꯃꯨꯔꯒꯦꯅꯦ꯫ ꯆꯤꯐ ꯃꯤꯅꯤꯁꯇꯔꯒꯤ ꯐꯝꯐꯝꯗꯨ ꯐꯝꯃꯨꯔꯒꯦ, ꯁꯦꯀ꯭ꯔꯦꯇꯔꯤꯌꯦꯠꯇ ꯃꯟꯇ꯭ꯔꯤꯒꯤ ꯐꯝꯐꯝꯗ ꯑꯩꯈꯣꯏꯁꯨ ꯐꯝꯃꯨꯔꯒꯦꯕ꯫ ꯃꯌꯥꯝ ꯆꯞ ꯃꯥꯟꯅꯅ ꯇꯧꯃꯤꯟꯅꯒꯗꯕꯅꯤ, ꯑꯃꯠꯇ ꯑꯣꯏꯅ ꯂꯦꯞꯃꯤꯟꯅꯒꯗꯕꯅꯤ꯫ ꯑꯃꯠꯇ ꯑꯣꯏꯅ ꯂꯦꯞꯃꯤꯟꯅꯕꯒꯤ ꯃꯇꯝꯁꯨ ꯂꯩꯒꯅꯤ꯫ ꯇꯣꯞ ꯇꯣꯞꯅ ꯌꯨꯅꯤꯛ ꯑꯣꯏꯕ ꯃꯑꯣꯡꯗ ꯂꯤꯗꯔ ꯑꯃ ꯑꯣꯏꯕꯒꯤ ꯆꯞ ꯆꯥꯕ ꯂꯧꯐꯝ ꯊꯣꯛꯄ ꯁ꯭ꯇꯦꯟ, ꯇꯧꯐꯝ ꯊꯣꯛꯄ ꯊꯕꯛ ꯍꯥꯏꯕ ꯑꯃꯁꯨ ꯂꯩꯔꯤꯑꯕ꯫ ꯌꯥꯝ ꯐꯖꯕ ꯃꯑꯣꯡꯗ ꯂꯩꯕꯥꯛꯀꯤ ꯚꯥꯔꯁꯤꯕꯨ ꯑꯩꯈꯣꯏꯅ ꯂꯣꯏꯅ ꯄꯨꯒꯗ꯭ꯔꯕ? ꯁꯔꯀꯥꯔꯅ ꯄꯨꯗꯧ ꯅꯠꯇ꯭ꯔꯣ? ꯑꯗꯨꯒ ꯑꯩꯈꯣꯏ ꯄꯨꯟꯅ ꯑꯃꯠꯇ ꯑꯣꯏꯅ ꯇꯧꯃꯤꯟꯅꯒꯗꯕꯅꯤ, ꯇꯧꯃꯤꯟꯅꯒꯗꯕꯅꯤ꯫ ꯑꯩꯈꯣꯏꯅ ꯇꯧꯔꯨ ꯌꯥꯔꯤꯕꯕꯨ ꯍꯧꯖꯤꯛ ꯁꯔꯀꯥꯔꯅ ꯇꯧꯒꯗꯕ ꯊꯕꯛꯁꯤꯕꯨ? ꯋꯥꯍꯩꯗꯗꯤ ꯌꯥꯝ ꯐꯖꯗ꯭ꯔꯕ ꯃꯥꯅ ꯇꯧꯔꯤ ꯃꯌꯥꯝꯁꯦ? ꯁꯔꯀꯥꯔꯒꯤ ꯂꯩꯉꯥꯛ ꯁꯥꯁꯣꯟꯁꯤꯕꯨ ꯑꯩꯈꯣꯏꯅ ꯆꯪꯁꯤꯜꯂꯨꯔꯒ ꯁꯦꯀ꯭ꯔꯦꯇꯔꯤꯌꯦꯠꯇ ꯆꯦ ꯁꯨꯔꯨ ꯌꯥꯕ꯭ꯔꯕ? ꯀꯩꯅꯣ ꯇꯧꯔꯨ ꯌꯥꯕ꯭ꯔꯕ? ꯍꯣꯏ, ꯍꯥꯏꯌꯣꯕ꯫ ꯐꯖꯅ ꯃꯌꯦꯛ ꯁꯦꯡꯅ ꯁꯦꯡꯅ ꯍꯥꯏꯌꯣꯕ꯫ ꯋꯥꯍꯩꯗꯗꯤ ꯌꯥꯝ ꯐꯖꯍꯟꯕ, ꯃꯌꯥꯝꯒ ꯄꯨꯟꯅ ꯆꯠꯃꯤꯟꯅꯍꯟꯕꯗꯤ ꯃꯥꯟꯕ꯫ ꯌꯥꯔꯣꯏ, ꯑꯗꯨ ꯀꯟꯐ꯭ꯌꯨꯖꯟ ꯀ꯭ꯔꯤꯌꯦꯠ ꯇꯧꯍꯟꯕ ꯀꯧꯋꯦꯕ꯫ ꯔꯤꯌꯦꯜ ꯏꯁꯨꯁꯤꯗꯒꯤ ꯗꯥꯏꯚꯔꯠ ꯇꯧꯕ ꯀꯧꯋꯦꯕ꯫ ꯑꯩꯈꯣꯏꯅ ꯇꯧꯒꯗꯕ ꯅꯠꯇꯦꯃꯦ, ꯂꯤꯗꯔ ꯅꯣꯏꯅ ꯇꯧꯒꯗꯕꯅꯦꯃꯦ꯫ ꯑꯗꯨꯃꯥꯏꯅ ꯇꯧꯔꯦ ꯍꯥꯏꯔꯀꯥꯟꯗ ꯌꯥꯔꯣꯏꯕ꯫ ꯑꯗꯨꯒꯤ ꯗꯥꯏꯚꯔꯠ ꯇꯦꯛꯇꯤꯛꯁꯇꯣ ꯑꯗꯨꯅ ꯇꯧꯕꯅ ꯌꯥꯔꯣꯏ꯫ ꯃꯤꯒꯤ ꯃꯥꯏꯟ ꯗꯥꯏꯚꯔꯠ ꯇꯧꯕ, ꯃꯤꯒꯤ ꯚꯣꯏꯁ ꯁꯄ꯭ꯔꯦꯁ ꯇꯧꯅꯕ ꯍꯣꯠꯅꯕ, ꯑꯆꯨꯝꯕꯕꯨ ꯑꯩꯈꯣꯏ ꯂꯣꯠꯁꯟꯅꯕ, ꯀꯨꯞꯁꯟꯅꯕ ꯍꯣꯠꯅꯕꯗꯨꯅ ꯌꯥꯔꯣꯏ꯫ ꯏꯔꯥꯡꯁꯦ ꯑꯊꯨꯕ ꯃꯇꯝꯗ ꯂꯣꯏꯁꯤꯜꯍꯟꯕꯤꯌꯣ ꯍꯥꯏꯕꯁꯦ, ꯃꯁꯤ BJP ꯁꯔꯀꯥꯔꯅ ꯅꯣꯏ ꯃꯁꯦꯟꯒꯤ ꯐꯝ ꯃꯨꯟꯅꯔꯤꯉꯩꯗ ꯂꯩꯕꯥꯛ ꯀꯥꯏꯕꯁꯦ ꯇꯧꯍꯟꯕꯤꯔꯅꯨ꯫ ꯑꯣꯏꯗꯧ ꯑꯣꯏꯔꯒꯅ ꯑꯣꯏꯔꯣ꯫ ꯑꯣꯅꯔꯦꯕꯜ ꯆꯤꯐ ꯃꯤꯅꯤꯁꯇꯔ ꯁ꯭ꯔꯤ ꯕꯤꯔꯦꯟꯅꯅꯦ ꯈꯪꯗꯦ, ꯀꯅꯥꯅꯅꯦ ꯈꯪꯗꯦ, ꯑꯗꯒꯤ ꯃꯥ ꯄꯥꯝꯗ꯭ꯔꯦꯅ ꯁꯤꯟꯗꯣꯛꯅꯤꯡꯉꯤꯅꯦꯅ ꯊꯣꯔꯛꯏꯕ ꯃꯌꯥꯝꯁꯤꯁꯨ ꯊꯧꯅꯥ ꯂꯩꯅ, ꯒꯠꯁ ꯂꯩꯅ, ꯃꯥ ꯑꯣꯏꯕ ꯌꯥꯔꯣꯏ, ꯑꯩꯈꯣꯏꯅ ꯑꯣꯏꯅꯤ ꯍꯥꯏꯕꯗꯨꯁꯨ ꯑꯝꯇ ꯍꯥꯏꯗꯦꯕ꯫ ꯀꯔꯤꯝꯇ ꯉꯝꯗꯦꯕ꯫ ꯆꯦ ꯄꯤꯁꯜꯂꯨꯔꯦ, ꯆꯦ ꯄꯤꯁꯜꯂꯨꯔꯦ, ꯑꯥꯗ ꯆꯤꯐ ꯃꯤꯅꯤꯁꯇꯔ ꯁꯤꯟꯅꯕꯅꯦꯅ ꯍꯥꯏꯔꯒ ꯍꯜꯂꯛꯑꯒ ꯄꯥꯎꯃꯤ ꯃꯌꯥꯝꯅ ꯍꯪꯉꯀꯥꯟꯗꯅ ꯂꯣꯠꯂꯒ ꯂꯣꯏꯅ ꯆꯦꯜꯂꯦ꯫ ꯑꯝꯇꯁꯨ ꯈꯨꯝꯕꯁꯨ ꯉꯝꯗꯦ꯫ ꯀꯩꯅꯣꯕꯗꯨꯕꯣ? ꯑꯗꯨ ꯂꯤꯗꯔꯁꯤꯞ ꯑꯃꯒꯤ ꯀ꯭ꯋꯥꯂꯤꯇꯤꯔꯕ? ꯅꯣꯏꯒꯤ ꯂꯤꯗꯔꯁꯤꯞ ꯃꯨꯟꯅꯕꯗꯣ ꯑꯩꯈꯣꯏ ꯄ꯭ꯔꯖꯥꯁꯤꯗ ꯃꯊꯥ ꯁꯥꯍꯜꯂꯛꯀꯅꯨ, ꯑꯩꯈꯣꯏ ꯎꯍꯜꯂꯛꯀꯅꯨ, ꯌꯦꯡꯅꯤꯡꯗꯦꯕ꯫ ꯄ꯭ꯔꯖꯥ ꯎꯁꯤꯠꯇꯕ ꯃꯥꯜꯂꯦꯕ BJPꯅ ꯇꯧꯔꯤꯁꯤ ꯍꯧꯖꯤꯛ꯫ ꯍꯥꯏꯔꯨꯔꯒꯅ ꯀꯩꯅꯣ ꯇꯧꯔꯛꯀꯅꯤꯕ꯫ ꯑꯗꯨꯅ ꯄꯨꯝꯅꯃꯛꯁꯦ ꯇꯦꯟꯁꯤꯟꯖꯔꯀꯥꯟꯗ ꯑꯩꯅ ꯍꯥꯏꯅꯤꯡꯕꯗꯤ, ꯄꯣꯂꯤꯇꯤꯀꯦꯜ ꯒꯤꯃꯤꯛ ꯇꯧꯕꯤꯒꯅꯣ꯫ ꯑꯗꯨꯒ ꯌꯥꯝꯅ ꯐꯖꯕ ꯃꯑꯣꯡꯗ ꯃꯤꯌꯥꯝꯒ ꯌꯥꯝ ꯅꯨꯡꯁꯤꯅꯅ ꯆꯠꯃꯤꯟꯅꯕ ꯁꯥꯕꯒꯤ ꯃꯑꯣꯡꯗ ꯃꯤꯌꯥꯝꯒꯤꯗꯃꯛꯇ ꯂꯦꯞꯄ ꯁꯥꯔꯒ ꯃꯤꯌꯥꯝ ꯍꯥꯠꯄ ꯇꯧꯒꯅꯨ, ꯃꯅꯤꯄꯨꯔ ꯃꯥꯡꯍꯟꯕ ꯇꯧꯒꯅꯨ ꯍꯥꯏꯕꯁꯦ ꯑꯩ BJPꯒꯤ ꯃꯐꯝꯗ ꯊꯝꯅꯤꯡꯉꯤ꯫ ꯑꯣꯀꯦ, ꯌꯥꯝ ꯅꯨꯡꯉꯥꯏꯖꯩ꯫